ꯃꯩꯇꯩꯒꯤ ꯂꯥꯜꯍꯧꯕ ꯍꯥꯏꯁꯤꯕꯨ ꯅꯣꯡꯃꯩꯒ ꯀꯥꯞꯁꯤꯜꯂꯛꯀꯗꯣꯏ ꯖꯥꯠꯂꯥ? ꯅꯠꯇ꯭ꯔꯒ ꯃꯩꯅꯥꯒ ꯆꯨꯔꯒ ꯕꯣꯝꯒꯤ ꯑꯦꯇꯦꯛꯀ ꯇꯧꯔꯛꯀꯗꯣꯏ ꯖꯥꯠꯂꯥ? ꯍꯥꯏ ꯍꯥꯏ, ꯑꯩꯈꯣꯏꯒꯤ ꯏꯃꯨꯡꯗ ꯉꯁꯤꯁꯤꯕꯨ ꯀꯔꯤ ꯅꯨꯃꯤꯠꯅꯣ? ꯌꯥꯑꯣꯟꯂꯣꯏ ꯑꯃꯁꯨ ꯈꯨꯠꯂꯤꯡꯕ ꯍꯧꯈ꯭ꯔꯕꯅꯤꯅ ꯇꯧꯔꯤꯁꯦ꯫ ꯑꯩꯈꯣꯏ ꯇꯌꯥꯏꯒ ꯏꯇꯩ ꯃꯌꯥꯏ ꯑꯃꯒꯕꯨꯗꯤ ꯏꯔꯥꯡ ꯁꯥꯒꯠꯂꯛꯂꯤꯕꯁꯦ ꯆꯍꯤ ꯍꯦꯟꯒꯠꯂꯛꯑꯦ꯫ ꯑꯦ, ꯃꯥꯂꯪꯕ꯫ ꯍꯣꯏꯁ, ꯈꯣꯟꯗꯥꯝ ꯇꯧꯔꯤꯁꯦ꯫ ꯑꯩꯅ ꯈꯣꯟꯗꯥꯝ ꯇꯧꯋꯦ, ꯁꯤ ꯃꯅꯝ ꯑꯃ ꯌꯥꯎꯔꯦꯅ꯫ ꯍꯣꯏ, ꯇꯌꯥꯏꯁꯤꯡ ꯉꯁꯤ ꯌꯥꯝ ꯀꯥꯔꯒ ꯂꯥꯛꯏꯕꯅꯦ꯫ ꯑꯗꯨꯕꯨ ꯏꯅꯥꯎꯒꯤ ꯃꯁꯛꯁꯦ ꯎꯕꯗ ꯇꯌꯥꯏ ꯍꯦꯛꯇ ꯅꯨꯡꯁꯤꯔꯛꯄ꯫ ꯑꯁ꯫ ꯑꯦ, ꯅꯪꯕꯨ ꯑꯉꯥꯡ ꯑꯣꯏꯔꯤꯉꯩꯗ ꯈ꯭ꯋꯥꯏꯗꯒꯤ ꯄꯣꯔꯛꯏꯕ ꯅꯨꯄꯥꯁꯤ ꯅꯪ ꯇꯌꯥꯏꯅꯦ꯫ ꯅꯪ ꯇꯌꯥꯏ ꯅꯨꯡꯁꯤꯗ꯭ꯔꯣ? ꯑꯉꯥꯡ ꯃꯆꯥꯁꯨ ꯅꯠꯇ꯭ꯔꯀꯥꯟꯁꯤꯗ ꯃꯤꯊꯥꯏ ꯂꯩꯕꯤꯅꯤꯁꯨ ꯅꯠꯇꯕ, ꯁꯤꯕꯨ ꯋꯥꯅꯤ꯫ ꯑꯦ, ꯑꯩꯈꯣꯏ ꯃꯔꯤꯒꯤ ꯃꯅꯨꯡꯗ ꯅꯪꯕꯨ ꯈ꯭ꯋꯥꯏꯗꯒꯤ ꯈꯜꯂꯤꯁꯦ ꯅꯪ ꯇꯌꯥꯏ꯫ ꯅꯪꯗꯤ ꯑꯩꯒ ꯂꯩꯒꯗꯕꯅꯤ꯫ ꯍꯧꯖꯤꯛ ꯑꯩꯈꯣꯏ ꯏꯃꯨꯡ ꯌꯥꯔꯔꯣꯏ꯫ ꯁꯔꯀꯥꯔ ꯄꯥꯏꯕ ꯇꯥꯆꯧ ꯁꯥꯁꯣꯟ ꯍꯩꯇ꯭ꯔꯦ꯫ ꯅꯪ ꯇꯥꯇꯣꯟ ꯅꯨꯄꯤꯅ ꯉꯝꯃꯦ꯫ ꯁꯔꯀꯥꯔ ꯃꯀꯣꯛ ꯑꯩꯈꯣꯏ ꯄꯥꯟꯖꯤ ꯐꯦꯜ ꯑꯣꯏꯔꯦ꯫ ꯑꯗꯨꯅꯗꯤ ꯃꯤꯅꯥꯏ ꯅꯩꯊꯥꯡꯒꯨꯝ ꯆꯥꯛꯊꯣꯡ ꯐꯤꯇꯨꯝꯅ ꯊꯝꯕꯤꯔꯤꯕ ꯑꯩꯈꯣꯏ ꯃꯌꯥꯝ ꯄꯨꯟꯁꯤꯜꯂꯒ ꯅꯪ ꯇꯌꯥꯏꯅ ꯁꯥꯒꯠꯂꯤꯕ ꯅꯤꯡꯇꯝꯕꯒꯤ ꯂꯥꯜꯍꯧꯕꯁꯦ, ꯂꯥꯜꯍꯧꯕꯁꯦ ꯃꯥꯏ ꯄꯥꯛꯅꯕ ꯍꯣꯠꯅꯕꯗ ꯅꯪ ꯇꯌꯥꯏ ꯃꯤꯆꯪ ꯂꯦꯞꯄꯗ꯫ ꯇꯌꯥꯏ, ꯑꯩꯕꯨ ꯅꯍꯥꯔꯣꯟ ꯌꯥꯎꯔꯁꯦꯅ ꯍꯧꯔꯤꯔꯣ? ꯑꯩꯕꯨ ꯅꯍꯥꯔꯣꯟ ꯌꯥꯎꯔꯁꯦꯅ ꯍꯧꯔꯤꯔꯣ? ꯑꯦ, ꯍꯧꯕ ꯅꯠꯇꯦꯅꯦ꯫ ꯃꯁꯤ ꯅꯪ ꯅꯁꯥꯒꯤ ꯅꯃꯥꯡꯗ ꯇꯥꯗꯨꯅ ꯂꯩꯔꯕ ꯅꯪꯒꯤ ꯇꯧꯗ ꯌꯥꯗ꯭ꯔꯕ ꯅꯊꯧꯅꯦꯅ ꯈꯜꯂꯣ꯫ ꯃꯁꯤ ꯑꯉꯥꯡꯁꯦ ꯑꯩꯈꯣꯏ ꯏꯅꯦꯝꯕꯣꯛꯀ ꯇ꯭ꯔꯦꯅꯤꯡ ꯊꯥꯗ ꯌꯥꯔꯔꯣꯏ꯫ ꯍꯧꯖꯤꯛ ꯃꯇꯝꯗ ꯂꯥꯜꯍꯧꯗ꯭ꯔꯗꯤ ꯃꯤ ꯍꯤꯡꯕ ꯌꯥꯔꯔꯣꯏ꯫ ꯑꯗꯨꯅ ꯏꯌꯥꯝꯕꯅ ꯅꯪꯕꯨ ꯁꯦꯅꯥꯄꯇꯤ ꯍꯥꯞꯄꯝꯅꯤ꯫ ꯍꯣꯏ, ꯃꯦꯖꯔ ꯖꯦꯅꯔꯦꯜ ꯍꯥꯞꯄꯦ꯫ ꯑꯁ, ꯌꯥꯝ ꯊꯨꯅ ꯑꯆꯧꯕ ꯐꯝ ꯑꯃ ꯐꯪꯉꯤꯗ꯫ ꯑꯍꯥꯟꯕ ꯏꯅꯥꯎꯒꯤ ꯅꯊꯧꯗꯥꯡ꯫ ꯆꯠꯂꯣ, ꯊꯣꯡꯒꯥꯟ ꯈꯥꯝꯃꯤ ꯀꯥꯔꯁꯦ, ꯀꯥꯔ ꯑꯍꯟꯕꯁꯦ, ꯈꯨꯈꯥꯝ ꯅꯨꯡꯁꯤꯗ ꯒꯥꯔꯤ ꯃꯤꯡꯁꯦꯜ ꯊꯨꯒꯥꯏꯔꯨꯆꯣ꯫ ꯏꯕꯥꯏ ꯁꯨꯔꯖꯀꯤ ꯀꯥꯔꯁꯤꯔꯥ? ꯑꯩ ꯉꯝꯃꯣꯏ, ꯑꯩ ꯉꯝꯃꯣꯏ, ꯑꯩ ꯉꯝꯃꯣꯏ꯫ ꯑꯩ ꯉꯝꯃꯣꯏ꯫ ꯃꯤꯔꯩꯕꯥꯛꯇꯒꯤ ꯌꯨꯝꯂꯣꯟ ꯋꯥꯡꯃ ꯂꯥꯟꯅ ꯂꯥꯛꯏꯕ ꯊꯧꯔꯥꯡ ꯁꯤꯟꯕ ꯍꯩꯕꯁꯦ ꯇꯌꯥꯏ ꯏꯃꯨꯡꯗꯩ ꯆꯤꯡꯊꯣꯛ ꯁꯨꯃꯥꯡ ꯃꯌꯥꯗ ꯁꯤꯡꯒꯥꯏ ꯃꯥꯅ ꯀꯟꯊꯠꯀꯦ꯫ ꯃꯤꯌꯥꯟ ꯃꯆꯥꯕꯨ ꯏ ꯅꯥꯏ ꯇꯥꯍꯜꯂꯒ ꯏꯆꯤꯜ ꯏꯅꯥꯎ ꯆꯪꯗꯅ ꯅꯤꯡꯇꯝꯕꯒ ꯑꯄꯨꯟꯕ ꯃꯁꯛꯇ ꯃꯨꯛꯀꯗꯕꯅꯤ꯫ ꯆꯠꯂꯣ, ꯊꯨꯒꯥꯏ꯫ ꯑꯩꯗꯤ ꯅꯪꯗꯧꯅ ꯉꯥꯎꯁꯨ ꯉꯥꯎꯗꯅ꯫ ꯑꯩꯅ ꯊꯨꯒꯥꯏꯆꯣ ꯍꯥꯏꯁꯤꯗ ꯅꯪ ꯌꯥꯗ꯭ꯔꯕ? ꯅꯪ ꯁꯦꯟꯅ ꯌꯥꯗ꯭ꯔꯕ? ꯊꯨꯒꯥꯏꯆꯣ ꯍꯥꯏꯁꯤꯗ꯫ ꯑꯦ, ꯑꯩ ꯃꯦꯖꯔ ꯖꯦꯅꯔꯦꯜ ꯐꯝ ꯍꯥꯏꯗꯣꯛꯇ꯭ꯔꯦ꯫ ꯍꯦ! ꯑꯩ ꯃꯦꯖꯔ ꯖꯦꯅꯔꯦꯜ ꯐꯝ ꯍꯥꯏꯗꯣꯛꯇ꯭ꯔꯦ꯫ ꯑꯦ, ꯅꯪ ꯁꯦꯟꯅ ꯇꯧ ꯌꯥꯔꯣꯏ꯫ ꯀꯔꯤꯒꯤ? ꯆꯠꯂꯣ, ꯍꯧꯖꯤꯛꯃꯛ ꯊꯨꯒꯥꯏꯔꯣ, ꯆꯠꯂꯣ꯫ ꯑꯩꯕꯨ ꯑꯉꯥꯎ ꯃꯤꯗꯧꯅ꯫ ꯇꯌꯥꯏ, ꯑꯩꯗꯤ ꯅꯪꯗꯧꯅ ꯉꯥꯎꯗꯦꯅꯦ꯫ ꯉꯥꯎꯕꯩꯗꯤ ꯀꯩꯅꯣ? ꯅꯨꯡ ꯄꯥꯏꯒꯦꯔꯣ? ꯊꯥꯡ ꯄꯥꯏꯒꯦꯔꯣ? ꯄꯥꯏꯅꯤꯡꯕ ꯈꯨꯠꯂꯥꯏ ꯄꯥꯏꯔꯅꯤ꯫ ꯆꯠꯂꯣ, ꯊꯨꯒꯥꯏꯔꯣ꯫ ꯉꯝꯃꯣꯏꯌꯦ, ꯉꯝꯃꯣꯏꯕ꯫ ꯉꯝꯃꯣꯏꯗꯤ ꯀꯩꯅꯣ? ꯉꯝꯃꯣꯏꯕ꯫ ꯉꯝꯃꯣꯏꯗꯤ ꯀꯔꯤꯒꯤ? ꯀꯩ ꯀꯥꯟꯅꯒꯦ ꯇꯌꯥꯏ, ꯏꯉꯥꯎ ꯉꯥꯎꯁꯤꯟꯅꯔꯒ? ꯉꯥꯎꯁꯤꯟꯅꯕꯩꯗꯤ ꯀꯩꯅꯣ? ꯉꯥꯎꯔꯤꯕ ꯇꯌꯥꯏꯗꯗꯤ ꯏꯔꯥꯏ ꯂꯥꯏꯕ꯫ ꯑꯩꯅ ꯇꯧꯔꯨꯒꯗꯧꯔꯤꯕ ꯊꯕꯛꯇꯣ ꯉꯥꯎꯁꯤꯟꯅꯕꯩ ꯊꯕꯛ ꯅꯠꯇꯦꯅꯦ ꯇꯌꯥꯏ꯫ ꯑꯦ, ꯅꯪ ꯑꯩ ꯍꯥꯏ ꯂꯩꯔꯣꯏꯗ꯭ꯔꯥ? ꯅꯪ ꯑꯩꯅ ꯍꯥꯏ ꯂꯩꯔꯣꯏꯗ꯭ꯔꯥ? ꯀꯩꯅꯣ ꯇꯌꯥꯏ? ꯇꯌꯥꯏ! ꯃꯤꯆꯝ ꯄ꯭ꯔꯖꯥꯗ ꯐꯨꯕꯁꯤꯕꯨ ꯅꯈꯣꯏ ꯌꯥꯑꯣꯟ ꯂꯥꯟꯃꯤꯒꯤ ꯀꯔꯝꯕ ꯅꯤꯌꯣꯝꯅꯣ? ꯃꯐꯝ ꯃꯔꯥꯡ ꯈꯪꯗꯕ ꯅꯈꯣꯏꯒꯤ ꯁꯥꯖꯅ ꯅꯈꯣꯏꯅ ꯇꯥꯜꯂꯤꯕ ꯅꯤꯡꯇꯝꯕꯗꯣ ꯐꯪꯒꯅꯦꯅ ꯈꯟꯕ꯭ꯔꯣ? ꯑꯦ! ꯑꯩꯅ ꯍꯥꯏꯕꯕꯨ ꯏꯟꯗ꯭ꯔꯕꯗꯤ ꯑꯍꯛꯄ ꯆꯩꯔꯥꯛ ꯄꯤꯔꯣꯗꯕ ꯃꯔꯝ ꯂꯩꯇꯦ꯫ ꯆꯠꯂꯣ, ꯊꯨꯒꯥꯏꯌꯨ, ꯆꯠꯂꯣ꯫ ꯊꯨꯒꯥꯏꯌꯨ, ꯊꯨꯒꯥꯏꯌꯨꯗ ꯍꯥꯏꯔꯤꯕ ꯅꯪꯕꯨ ꯅꯔꯟ ꯀꯌꯥꯝ ꯂꯩꯕ ꯃꯤꯅꯣ? ꯀꯔꯤ ꯁꯦꯝ ꯁꯥꯕ ꯍꯩꯒꯦꯕ? ꯀꯔꯤ ꯁꯦꯝ ꯁꯥꯕ ꯍꯩꯒꯦ? ꯅꯪ ꯊꯨꯒꯥꯏꯌꯨ ꯌꯥꯗ꯭ꯔꯦ! ꯊꯨꯒꯥꯏꯔꯣꯏꯌꯦ! ꯑꯩ ꯀꯩꯅꯣ? ꯅꯠꯇꯦ, ꯀꯩꯅꯣ ꯅꯣꯏ ꯇꯧꯔꯤꯁꯦ? ꯅꯠꯇꯦ, ꯀꯩꯅꯣꯝꯅꯤ ꯅꯣꯏ ꯇꯧꯔꯤꯁꯤꯕꯣ? ꯁꯨꯅꯤꯡꯗꯕ, ꯁꯨꯐꯝ ꯅꯣꯝꯐꯝ ꯊꯤꯗꯕ, ꯃꯤꯅ ꯅꯨꯡꯉꯥꯏꯕ ꯎꯔꯒ ꯀꯜꯂꯛꯄ, ꯅꯨꯡꯉꯥꯏꯅꯗꯤ ꯍꯤꯡꯅꯤꯡꯕ꯫ ꯏꯃꯨꯡꯁꯤꯗ ꯊꯣꯛꯂꯛꯏꯕ ꯅꯤꯡꯇꯝ ꯂꯥꯜꯍꯧꯕꯁꯤꯡꯁꯦ, ꯑꯁꯤꯒꯤ ꯂꯥꯟꯐꯝꯗ ꯃꯤꯆꯝ ꯄ꯭ꯔꯖꯥ ꯑꯁꯣꯟ ꯑꯅꯥ ꯑꯩꯈꯣꯏ ꯍꯤꯡꯕ ꯉꯝꯃꯣꯏꯗꯧꯔꯤꯅꯦ, ꯇꯥꯆꯧ꯫ ꯑꯩꯈꯣꯏ ꯍꯤꯡꯕ ꯉꯝꯃꯣꯏꯗꯧꯔꯤ, ꯇꯥꯆꯧ꯫ ꯑꯩꯅ ꯍꯥꯏꯕꯕꯨ ꯌꯥꯗ꯭ꯔꯕꯗꯤ ꯑꯩ ꯆꯩꯔꯥꯛ ꯄꯤꯔꯣꯏꯗꯕ ꯃꯔꯝ ꯂꯩꯇꯦ꯫ ꯑꯦ, ꯆꯠꯂꯣ, ꯊꯨꯒꯥꯏꯔꯣ, ꯆꯠꯂꯣ꯫ ꯅꯪꯅ ꯊꯨꯒꯥꯏꯕꯗꯨ ꯌꯥꯝ ꯄꯥꯝꯃꯒ ꯅꯣꯏ ꯅꯅꯦꯝꯕꯨꯛꯀꯤ ꯌꯨꯝꯗꯣ ꯑꯗꯨ ꯑꯣꯏꯅ ꯊꯨꯒꯥꯏꯔꯨꯒꯦ꯫ ꯅꯣꯏ ꯅꯅꯦꯝꯕꯨꯛꯀꯤ ꯌꯨꯝꯗꯣ꯫ ꯍꯩ! ꯅꯤꯡꯇꯝꯕꯒꯤ ꯂꯥꯟ ꯍꯥꯏꯕꯁꯤꯗꯤꯅꯦ꯫ ꯅꯠꯇꯦ, ꯀꯩꯅꯣ ꯅꯣꯏ ꯇꯧꯔꯤꯁꯤꯕꯣ? ꯅꯤꯡꯇꯝꯕꯒꯤ ꯂꯥꯟ ꯍꯥꯏꯕꯁꯤꯗꯤ ꯑꯁꯣꯟꯕ ꯀꯥꯡꯕꯨꯅ ꯑꯀꯟꯕ ꯀꯥꯡꯕꯨꯒꯤ ꯃꯊꯛꯇ ꯁꯥꯒꯠꯄꯗ ꯃꯇꯝ ꯆꯪꯕ ꯂꯥꯟꯅꯦ꯫ ꯂꯥꯟ ꯀꯨꯏꯅ ꯇꯧꯔꯕꯗꯤ ꯂꯩꯕꯥꯛ ꯋꯥꯕꯅꯦ, ꯄ꯭ꯔꯖꯥ ꯋꯥꯕꯅꯦ꯫ ꯑꯩ ꯂꯥꯟꯐꯝꯗ ꯑꯥꯏꯟ ꯂꯩꯇꯦ, ꯅꯤꯌꯣꯝ ꯂꯩꯇꯦ꯫ ꯑꯩꯈꯣꯏꯒꯤ ꯄꯥꯟꯗꯝꯗꯤ ꯅꯤꯡꯇꯝꯕ ꯐꯪꯕ ꯂꯣꯏꯔꯦ꯫ ꯆꯠꯂꯣ꯫ ꯅꯣꯏꯅ ꯄꯥꯝꯃꯤꯕꯁꯦ ꯃꯤꯆꯝ ꯄ꯭ꯔꯖꯥ ꯄꯨꯝꯅꯃꯛꯁꯦ ꯂꯣꯏꯅ ꯍꯥꯠꯇꯣꯛꯑꯒ ꯅꯈꯣꯏ ꯂꯥꯜꯍꯧꯕ ꯈꯛ ꯂꯩꯕꯥꯛꯁꯤꯗ ꯂꯩꯍꯧꯒꯦ ꯍꯥꯏꯕ꯭ꯔꯣ? ꯑꯩꯅ ꯍꯥꯏꯕ ꯋꯦꯟꯗꯗꯤ ꯑꯃꯠꯇ ꯃꯋꯥ ꯂꯧꯗꯦ꯫ ꯑꯗꯨꯗꯤ ꯑꯩꯈꯣꯏꯁꯨ ꯅꯋꯥ ꯁꯨꯡꯂꯧ ꯂꯧꯗꯦ꯫ ꯅꯪꯅ ꯏꯃꯨꯡꯁꯤꯗ ꯑꯐꯥꯎ ꯁꯥ ꯌꯥꯕ꯭ꯔꯣ? ꯇꯥꯆꯧ ꯂꯥꯛꯑꯦ꯫ ꯇꯥꯆꯧ ꯂꯥꯛꯑꯦ꯫ ꯍꯦ, ꯌꯥꯏꯃ! ꯅꯠꯇꯦ, ꯀꯩꯅꯣ ꯅꯣꯏ ꯇꯧꯅꯔꯤꯁꯤꯕꯣ? ꯑꯦꯔꯥ! ꯌꯥꯝꯅ ꯚꯥꯞ ꯇꯥꯗ꯭ꯔꯦꯅꯦ꯫ ꯈꯪꯅ ꯈꯪꯅ ꯈꯪꯖꯤꯟꯅꯗꯕꯩ ꯊꯕꯛꯁꯦ꯫ ꯇꯣꯛꯁꯤꯗ꯫ ꯌꯥꯏꯃ! ꯍꯣꯏ! ꯅꯪ ꯉꯁꯤꯒ ꯊꯥꯅ ꯅꯨꯃꯤꯠ ꯍꯨꯝꯅꯤꯒꯤ ꯃꯅꯨꯡꯗ ꯅꯁꯥꯒꯤ ꯅꯔꯥꯟꯒ ꯂꯣꯏꯅꯅ ꯑꯩꯉꯣꯟꯗ ꯆꯪꯖꯔꯛꯀꯗꯕꯅꯤ꯫ ꯑꯉꯥꯡ ꯃꯥꯅ ꯑꯩꯅ ꯍꯥꯏꯕ ꯏꯟꯗꯕ, ꯑꯩꯅ ꯉꯥꯡꯕ ꯋꯥꯒꯤ ꯃꯔꯝꯗ ꯂꯥꯟꯅ ꯕ꯭ꯌꯥꯈ꯭ꯌꯥ ꯇꯧꯕ, ꯑꯀꯛꯄ ꯆꯩꯔꯥꯛ ꯄꯤꯔꯗꯧ ꯃꯔꯝ ꯂꯩꯇꯦ꯫ ꯌꯥꯏꯃ꯫ ꯑꯩ, ꯆꯣ, ꯆꯣ, ꯆꯣ꯫ ꯃꯥꯂꯪꯕ, ꯅꯪ ꯆꯪꯈ꯭ꯔꯣ, ꯆꯠꯂꯣ꯫ ꯆꯠꯂꯣ, ꯆꯪꯈ꯭ꯔꯣ, ꯆꯠꯂꯣꯅꯦ꯫ ꯇꯥꯆꯧ, ꯑꯁꯤꯒꯨꯝꯕ ꯑꯉꯥꯎꯕ ꯃꯤꯁꯦ ꯏꯀꯥꯒꯤ ꯑꯉꯥꯡ ꯑꯣꯏꯔꯗꯤ ꯐꯖꯅ ꯊꯤꯠꯀꯗꯕꯅꯤ꯫ ꯐꯖꯅ ꯊꯤꯠꯀꯗꯕꯅꯤ꯫ ꯑꯦ, ꯌꯥꯏꯃ! ꯂꯥ, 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 ꯂꯥ! ꯌꯥꯏꯃ! ꯍꯩ! ꯅꯪꯁꯨ ꯆꯪꯈ꯭ꯔꯣꯗꯤ ꯆꯪꯈ꯭ꯔꯣꯗ꯫ ꯍꯥ, ꯆꯪꯈ꯭ꯔꯣꯗꯤ ꯆꯪꯈ꯭ꯔꯣꯗ꯫ ꯌꯨꯊꯛꯄ! ꯃꯥꯏꯄꯣꯝꯕ! ꯅꯨꯄꯤꯅ ꯉꯝꯃ! ꯌꯥꯏꯃ! ꯀꯩꯅꯣ ꯅꯪ ꯉꯁꯤ ꯇꯧꯔꯝꯃꯤꯁꯦ? ꯃꯌꯥꯝꯕ ꯑꯩꯈꯣꯏ ꯑꯍꯨꯝꯗ ꯃꯇꯩ ꯃꯁꯤꯡꯗ ꯑꯉꯥꯡꯒꯨꯝꯅ ꯅꯥꯎꯊꯤ ꯁꯥꯖꯗꯨꯅ ꯀꯦꯖꯕꯗꯅ ꯃꯊꯧ ꯑꯣꯏꯖꯔꯤꯕ ꯑꯉꯥꯡꯁꯤꯗ ꯀꯩꯅꯣ ꯅꯪ ꯉꯁꯤ ꯇꯧꯔꯝꯃꯤꯁꯦ? ꯑꯉꯥꯡ ꯃꯥꯅ ꯑꯩꯕꯨ ꯃꯌꯥꯝꯕꯅꯦꯅ ꯈꯟꯗꯦ꯫ ꯃꯥꯅ ꯑꯩꯅ ꯍꯥꯏꯕ ꯋꯥ ꯏꯟꯗꯦ꯫ ꯑꯉꯥꯡ ꯃꯥꯅ ꯑꯉꯥꯡꯒꯤ ꯋꯥ ꯉꯥꯡꯗꯗꯅ ꯃꯤꯒꯤ ꯈꯣꯏꯗꯧꯁꯤ꯫ ꯑꯩ ꯃꯥꯕꯨ ꯏꯅꯥꯎꯅ ꯈꯟꯕ ꯋꯥꯈꯜ ꯑꯗꯨꯗꯣ꯫ ꯑꯩ, ꯋꯥ ꯉꯥꯡꯕꯗ ꯃꯐꯝ ꯃꯔꯥꯡ ꯈꯪꯗꯕ ꯀꯣꯆꯤ ꯀꯣꯔꯥꯡ ꯊꯥꯡꯕꯒꯤ ꯍꯩꯅꯕꯤ ꯊꯝꯒꯅꯨ꯫ ꯃꯤꯑꯣꯏꯕꯅ ꯉꯥꯎꯔꯛꯄ ꯍꯥꯏꯕꯁꯦ ꯑꯇꯩ ꯀꯔꯤꯁꯨ ꯅꯠꯇꯦ꯫ ꯃꯤꯑꯣꯏꯕꯒꯤ ꯋꯥꯈꯜ ꯈꯟꯕ ꯉꯝꯗꯕ ꯑꯗꯨꯕꯨꯅꯤꯀꯣ꯫ ꯑꯩ ꯅꯤꯡꯇꯝꯅ ꯀꯅꯥꯃꯠꯇꯒ ꯌꯦꯠꯁꯤꯟꯅꯗꯅ ꯏꯔꯣꯝꯗꯣꯝ ꯅꯤꯡꯇꯝꯅ ꯂꯩꯕ ꯄꯨꯟꯁꯤ ꯄꯥꯝꯃꯤ꯫ ꯅꯤꯡꯇꯝꯕ ꯍꯥꯏꯗꯤ ꯀꯩꯅꯣ? ꯉꯥꯏꯈꯣ, ꯅꯤꯡꯇꯝꯕ ꯍꯥꯏꯗꯤ ꯀꯩꯅꯣ? ꯅꯇꯟꯗꯨ ꯇꯜꯂꯒ ꯅꯤꯡꯇꯝꯕꯒꯤ ꯋꯥꯍꯟꯕꯨ ꯂꯥꯟꯅ ꯍꯟꯒꯅꯨ꯫ ꯁꯔꯀꯥꯔꯒꯤ ꯊꯕꯛ ꯇꯧꯗ꯭ꯔꯕꯁꯨ ꯍꯤꯡꯕ ꯌꯥꯕ, ꯁꯦꯟ ꯊꯣꯛꯄ ꯌꯥꯕ ꯂꯝꯕꯤ ꯀꯔꯤꯒꯤ ꯂꯩꯔꯣꯏꯗꯧꯔꯤꯕꯅꯣ? ꯍꯥ? ꯅꯪ ꯏꯃꯨꯡ ꯑꯁꯤꯗ ꯄꯥꯖꯤꯒꯤ ꯃꯆꯥꯅꯤꯄꯥ, ꯑꯄꯨꯟꯕ ꯄꯥꯖꯤꯒꯤ ꯃꯆꯥꯅꯨꯄꯥ ꯃꯔꯤꯒꯤ ꯃꯅꯨꯡꯗ ꯅꯁꯥꯒꯤ ꯑꯙꯤꯀꯥꯔ ꯃꯥꯡꯍꯟꯗꯅ, ꯄꯥꯖꯤꯒꯤ ꯏꯪꯈꯣꯜ ꯑꯁꯤꯗ ꯀꯅꯥꯅꯁꯨ ꯑꯊꯤꯡꯕ ꯑꯌꯦꯠꯄ ꯌꯥꯎꯗꯅ ꯅꯅꯤꯡꯇꯝꯅ ꯍꯤꯡꯂꯤꯕ ꯃꯤꯁꯛꯅꯤꯅ ꯅꯍꯥꯛ꯫ ꯑꯩ ꯅꯤꯔꯒ ꯍꯤꯡꯕ ꯄꯨꯟꯁꯤ ꯄꯥꯝꯗꯦ꯫ ꯑꯩ ꯇꯥꯆꯧꯗꯒꯤ ꯅꯤꯔꯒ ꯍꯤꯡꯕ ꯄꯨꯟꯁꯤ ꯄꯥꯝꯗꯦ꯫ ꯌꯥꯏꯃ꯫ ꯅꯣꯏꯅ ꯅꯅꯤꯡꯇꯝꯅ ꯏꯃꯨꯡꯒꯤ ꯑꯥꯏ ꯄꯨꯝꯅꯃꯛ ꯁꯤꯖꯤꯟꯅꯊꯣꯛꯄꯗ ꯍꯦꯟꯗꯣꯛꯇꯨꯅ ꯅꯔꯅꯥꯏ ꯁꯦꯟ ꯇꯨꯡꯁꯤꯟꯅꯕ ꯍꯣꯠꯅꯕ꯫ ꯀꯩ ꯍꯥꯏꯔꯤꯅꯣ? ꯑꯩꯕꯨꯅ ꯅꯅꯤꯡꯇꯝꯃꯕꯅꯤ, ꯇꯝꯃꯕꯅꯤ ꯍꯥꯏꯔꯒ ꯅꯝꯁꯤꯟꯗꯅ ꯁꯨꯗꯠꯇꯨꯅ ꯊꯝꯕ ꯄꯨꯟꯁꯤꯁꯦ꯫ ꯇꯥꯆꯧ! ꯑꯦ, ꯅꯤꯡꯇꯝꯕ ꯄꯨꯟꯁꯤꯗ ꯌꯥꯔꯣꯏ꯫ ꯑꯦ, ꯀꯅꯥꯅ ꯏꯟꯁꯤꯟꯗꯨꯅ ꯈꯜꯂꯤꯕ ꯅꯔꯤꯅꯣ? ꯍꯥ? ꯀꯅꯥꯅ ꯏꯟꯁꯤꯟꯗꯨꯅ ꯈꯜꯂꯤꯕ ꯅꯔꯤꯅꯣ? ꯅꯅꯤꯡꯇꯝꯅ ꯍꯤꯡꯂꯤꯕ ꯅꯪꯅ ꯅꯤꯡꯇꯝꯕꯒꯤ ꯂꯥꯟ ꯍꯧꯒꯅꯤ ꯍꯥꯏꯕꯗꯨ ꯑꯥꯔꯊ ꯊꯣꯛꯇꯕ ꯋꯥꯍꯩꯅꯤꯅꯦ꯫ ꯑꯩꯒꯤ ꯑꯁꯥꯒꯤ ꯄꯟꯊꯨꯡ ꯌꯧꯗ꯭ꯔꯤꯃꯈꯩ ꯑꯩ ꯍꯜꯂꯣꯏ꯫ ꯄ꯭ꯔꯤꯊꯤꯕꯤꯒꯤ ꯏꯇꯤꯍꯥꯁꯇ ꯅꯤꯡꯇꯝꯕꯒꯤ ꯂꯥꯜꯍꯧ ꯑꯃꯠꯇ ꯃꯥꯏꯊꯤꯈꯤꯗꯕꯅꯦ꯫ ꯑꯩ ꯌꯨꯝ ꯃꯩ ꯊꯥꯒꯅꯤ꯫ ꯀꯔꯤ? ꯃꯤ ꯍꯥꯠꯀꯅꯤ꯫ ꯌꯥꯏꯃ! ꯑꯩꯒꯤ ꯃꯥꯌꯣꯛꯇ ꯂꯩꯔꯛꯄ ꯃꯤ ꯑꯃꯠꯇ ꯑꯣꯟꯖꯅ ꯋꯥꯔꯤ ꯁꯥꯔꯣꯏ꯫ ꯑꯩꯅ ꯅꯃꯥꯏꯗ ꯀꯣꯛ ꯊꯨꯒꯥꯏꯔꯕꯗꯤ? ꯑꯦ, ꯑꯩꯅ ꯈꯨꯠꯅ ꯂꯣꯏ ꯈꯪꯕ꯭ꯔꯣ? ꯌꯥꯏꯃ! ꯑꯦ, ꯇꯧꯔꯣ, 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 ꯇꯧꯔꯣ꯫ ꯌꯥꯏꯃ! ꯀꯩꯅꯣ ꯅꯪ ꯉꯁꯤ ꯏꯌꯥꯝꯕꯗ ꯉꯥꯡꯉꯤꯕ ꯂꯣꯟ ꯑꯁꯤ? ꯍꯥ? ꯑꯦ, ꯅꯪ ꯉꯁꯤ ꯑꯩꯒꯤ ꯏꯔꯦꯝ ꯈꯥꯡꯅ ꯄꯣꯛꯂꯛꯄꯅꯤꯅ꯫ ꯑꯩꯅ ꯈꯥꯡꯂꯝꯕ ꯏꯃꯥ ꯑꯃꯗꯒꯤ ꯈꯣꯝꯂꯥꯡ ꯊꯛꯇꯨꯅ ꯅꯪ ꯆꯥꯎꯔꯛꯈꯤꯕꯅꯤ꯫ ꯏꯃꯨꯡ ꯑꯁꯤꯗ ꯂꯩꯈꯤꯗ꯭ꯔꯕꯤ ꯏꯂꯥꯏ ꯑꯣꯏꯈ꯭ꯔꯕꯤ ꯏꯃꯥꯗꯨꯅ ꯄꯥꯝꯖꯔꯝꯕ ꯄꯥꯖꯤꯒꯤ ꯑꯁꯥꯒꯤ ꯃꯔꯝꯗ ꯅꯈꯣꯏꯕꯨ ꯀꯗꯥꯏꯗ ꯁꯣꯏꯈꯤꯒꯗꯒꯦ, ꯀꯔꯤꯗ ꯂꯥꯟꯈꯤꯒꯗꯒꯦ ꯍꯥꯏꯕ ꯁꯦꯟꯅꯖꯔꯤꯕ ꯅꯌꯥꯝꯕ ꯑꯩꯉꯣꯟꯗ ꯅꯪꯅ ꯉꯁꯤ ꯈꯨꯠ ꯍꯟꯕ ꯉꯝꯒꯅꯤ ꯍꯥꯏꯔꯛꯂꯕꯅꯤꯀꯣ, ꯌꯥꯏꯃ꯫ ꯑꯩꯒꯤ ꯐꯤꯔꯦꯞ ꯑꯁꯤꯗ ꯏꯃꯣꯁꯅꯦꯜ ꯂꯩꯇꯦ꯫ ꯌꯥꯏꯃ꯫ ꯑꯩꯒ ꯑꯥꯏꯗꯤꯌꯣꯂꯣꯖꯤꯕꯨ ꯃꯥꯟꯅꯗ꯭ꯔꯕ ꯏꯅꯥꯎ ꯑꯣꯏꯔꯣ, ꯏꯆꯥ ꯑꯣꯏꯔꯣ, ꯏꯌꯥꯝꯕ ꯑꯣꯏꯔꯣ, ꯑꯩ ꯗꯔꯀꯥꯔ ꯂꯩꯇꯦ꯫ ꯌꯥꯏꯃ꯫ ꯉꯥꯏꯈꯣ꯫ ꯅꯪ ꯌꯨ ꯊꯛꯂꯨꯕ꯭ꯔꯥ? ꯑꯩ ꯌꯨ ꯊꯛꯏ꯫ ꯊꯧꯅꯥ ꯍꯟꯗꯅꯕ ꯑꯩꯅ ꯉꯥꯡꯅꯤꯡꯉꯤꯁꯦ, ꯁꯦ! ꯉꯥꯡꯕ ꯉꯝꯅꯕ ꯑꯩ ꯌꯨ ꯊꯛꯏ꯫ ꯑꯩ ꯌꯨꯁꯨ ꯉꯥꯎꯗꯦ, ꯒ꯭ꯌꯥꯟꯁꯨ ꯃꯥꯡꯗꯦ꯫ ꯑꯣ, ꯑꯗꯨꯗꯤ ꯅꯪꯒꯤꯁꯤ ꯏꯌꯥꯝꯕꯗ ꯈꯠꯅꯕ ꯍꯧꯔꯤꯕ ꯅꯠꯇ꯭ꯔꯗꯣ, ꯌꯥꯏꯃ? ꯏꯃꯨꯡ ꯑꯁꯤꯗ ꯑꯩꯅ ꯑꯍꯜꯅꯤ ꯍꯥꯏꯗꯨꯅ ꯄꯥꯖꯤꯒꯤ ꯄꯥꯝꯖꯕ, ꯄꯥꯖꯤꯒꯤ ꯑꯁꯥꯒꯤ ꯃꯔꯨꯝꯗ ꯅꯈꯣꯏꯕꯨ ꯅꯥꯎ ꯀꯣꯟꯗꯨꯅ ꯂꯩꯔꯒ ꯅꯪꯅ ꯉꯁꯤ ꯊꯛꯁꯤ ꯈꯥꯁꯤ ꯌꯥꯎꯗꯅ ꯅꯌꯥꯝꯕ ꯑꯩꯉꯣꯟꯗ ꯊꯝꯂꯛꯂꯤꯕ ꯋꯥꯐꯝ ꯑꯁꯦ, ꯃꯁꯤꯒꯤ ꯆꯞ ꯆꯥꯕ ꯄꯥꯎꯈꯨꯝ ꯄꯤꯗꯅ ꯇꯣꯛꯀꯗꯕ ꯅꯌꯥꯝꯕꯗꯤ ꯅꯠꯇꯦ꯫ ꯑꯦ, ꯑꯄꯥꯏ, ꯑꯄꯥꯏ, ꯍꯦꯛꯇ ꯌꯥꯟꯊꯔꯁꯦ꯫ ꯀꯔꯤ? ꯍꯦꯛꯇ ꯍꯥꯠꯇꯣꯛꯂꯁꯦ ꯍꯥꯏꯕꯅꯦ꯫ ꯈꯥ ꯊꯥꯕ ꯏꯅꯥꯎ ꯑꯃ ꯑꯩꯕꯨ ꯁꯤꯠꯊꯑꯣꯏꯗꯕ꯫ ꯅꯠꯇꯦ, ꯑꯝꯇ ꯉꯥꯏꯈꯣ꯫ ꯊꯛꯁꯤ ꯈꯥꯁꯤ ꯌꯥꯎꯗꯅ ꯕꯦꯕꯥꯔ ꯂꯩꯇꯅ꯫ ꯑꯗꯨ ꯐꯅ ꯌꯥꯝ ꯁꯥ ꯎꯆꯦꯛꯀꯤ ꯋꯥꯈꯜ ꯆꯦꯜꯂꯛꯄ ꯑꯩ ꯈꯥꯡꯕ ꯉꯝꯗꯦ, ꯈꯥꯡꯕ ꯉꯝꯗꯦ꯫ ꯇꯥꯆꯧ! ꯅꯣꯏꯅ ꯄꯨꯟꯅ ꯄꯨꯗꯨꯅꯁꯨ, ꯅꯣꯏꯅ ꯑꯩꯕꯨ ꯀꯩꯁꯨꯝ ꯆꯗ ꯆꯦꯗꯅ ꯆꯗ ꯇꯝꯃꯁꯨ, ꯑꯩꯅ ꯄꯥꯝꯈꯤꯕ ꯅꯤꯡꯇꯝꯕ ꯍꯥꯏꯁꯦ ꯑꯩꯒꯤ ꯆꯥꯔꯣꯟ ꯁꯨꯔꯣꯟ ꯐꯥꯎꯒꯤ ꯑꯣꯏꯒꯗꯕꯅꯤ꯫ ꯑꯩꯅ ꯉꯁꯤ ꯏ ꯃꯔꯤꯅꯦꯅ ꯈꯨꯠꯅꯗꯕꯁꯤꯅ ꯑꯩꯕꯨ ꯄꯥꯝꯗꯕꯅꯦꯅ ꯈꯜꯂꯨꯒꯗꯕ꯫ ꯅꯪꯅ ꯄꯥꯝꯂꯤꯕ ꯅꯤꯡꯇꯝꯕꯁꯤ ꯀꯩꯒꯨꯝꯕ ꯅꯤꯡꯇꯝꯕꯗꯨꯔꯣ? ꯁꯑꯣꯝꯒꯨꯝꯅ ꯅꯤꯡꯇꯝꯕꯗꯨꯔꯣ? ꯃꯥꯅꯦ! ꯑꯩ ꯁꯥꯒꯨꯝꯅ ꯀꯅꯥꯃꯠꯇꯒ ꯌꯦꯠꯁꯤꯟꯅꯗꯅ ꯏꯔꯣꯝꯗꯣꯝ ꯅꯤꯡꯇꯝꯅ ꯍꯤꯡꯕ ꯄꯨꯟꯁꯤ ꯄꯥꯝꯃꯦ꯫ ꯌꯥꯏꯃ, ꯅꯪꯅ ꯉꯥꯡꯂꯤꯕꯗꯨ ꯀꯔꯤꯅꯣ? ꯅꯪ ꯇꯥꯆꯧꯗ ꯎꯠꯂꯤ ꯕꯦꯕꯥꯔꯗꯨ ꯀꯔꯤꯅꯣ? ꯃꯣꯏ ꯇꯥꯆꯧ, ꯑꯉꯥꯡꯁꯤꯡꯁꯤꯒ ꯀꯔꯤꯒꯤ ꯃꯥꯟꯅꯕꯤꯔꯤꯅꯣ? ꯑꯩ ꯃꯣꯏꯒꯤ ꯃꯑꯣꯡ ꯃꯇꯧ ꯑꯁꯤꯗꯤ ꯑꯩ ꯃꯣꯏꯒ ꯂꯩꯃꯤꯟꯅꯕ ꯉꯝꯂꯣꯏꯗꯧꯔꯤ꯫ ꯌꯥꯏꯃ, ꯅꯪ ꯇꯥꯆꯧꯅ ꯃꯄꯨꯛꯅꯤꯡ ꯑꯁꯨꯛ ꯅꯨꯡꯁꯤꯍꯜꯂꯝꯂꯤꯕꯁꯤ ꯀꯔꯤꯒꯤꯅꯣ? ꯏꯇꯩꯃꯗ ꯍꯥꯏꯌꯣ, ꯅꯪꯒꯤ ꯀꯔꯤ ꯄꯦꯟꯗꯕ ꯂꯩꯗꯨꯅ ꯅꯪꯒꯤ ꯇꯥꯆꯧꯒꯤ ꯃꯄꯨꯛꯅꯤꯡ ꯑꯁꯨꯛ ꯅꯨꯡꯁꯤꯍꯜꯂꯝꯂꯤꯕꯅꯣ? ꯏꯇꯩꯃ, ꯏꯇꯩꯃ ꯅꯨꯄꯤꯅꯤ ꯀꯣ꯫ ꯏꯃꯨꯡ ꯑꯁꯤꯒꯤ ꯑꯩꯒꯤ ꯑꯣꯏꯕ ꯋꯥꯔꯤꯗ ꯏꯇꯩꯃ ꯗꯔꯀꯥꯔ ꯂꯩꯇꯦ꯫ ꯌꯥꯏꯃ! ꯑꯦ, ꯅꯋꯥ ꯂꯧꯗꯦ꯫ ꯌꯥꯏꯃ! ꯇꯧꯔꯣ, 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 ꯇꯧꯔꯣ꯫ ꯇꯧꯔꯣꯀꯣ꯫ ꯑꯩꯈꯣꯏ ꯇꯥꯆꯧ ꯍꯥꯟꯅ ꯁꯨꯃꯥꯏꯅ ꯇꯧꯔꯝꯕ꯭ꯔꯣ? ꯀꯔꯤ? ꯀꯨꯝꯃꯔꯦ꯫ ꯑꯩꯈꯣꯏ ꯇꯥꯆꯧ ꯍꯥꯟꯅ ꯁꯨꯃꯥꯏꯅ ꯇꯧꯔꯝꯕ꯭ꯔꯣ? ꯌꯥꯏꯃ! ꯅꯪꯅ ꯏꯃꯨꯡꯗꯨꯗ ꯂꯥꯛꯈꯤꯕ ꯅꯨꯃꯤꯠꯇꯨꯗꯒꯤ, ꯏꯃꯨꯡ ꯑꯁꯤꯗ ꯂꯥꯛꯈꯤꯕ ꯅꯨꯃꯤꯠꯇꯒꯤ ꯇꯥꯆꯧ ꯐꯤꯕꯝ ꯑꯁꯤ ꯑꯣꯏꯈꯤꯕ ꯅꯠꯇ꯭ꯔꯣ? ꯌꯥꯏꯃ! ꯗꯔꯀꯥꯔ ꯂꯩꯇꯦ, ꯏꯇꯩꯃ꯫ ꯅꯪꯒꯤ ꯅꯁꯤꯕ ꯅꯪꯅ ꯏꯇꯩꯃ ꯑꯗꯨꯝꯅ ꯍꯥꯏꯕ ꯉꯝꯂꯕꯅꯤꯀꯣ, ꯌꯥꯏꯃ꯫ ꯅꯣꯏꯕꯨ ꯀꯔꯤꯗ ꯁꯣꯏꯈꯤꯗꯒꯦ ꯍꯥꯏꯗꯨꯅ ꯏꯇꯩꯃꯅ ꯑꯁꯨꯛ ꯀꯨꯏꯅ ꯋꯥꯖꯔꯛꯄ꯫ ꯑꯗꯨꯕꯨ ꯅꯪꯒꯤ ꯅꯆꯤꯟꯅ ꯉꯁꯤ ꯏꯇꯩꯃ ꯑꯗꯨꯝꯅ ꯍꯥꯏꯕ ꯉꯝꯂꯕꯅꯤꯀꯣ, ꯑꯩ ꯌꯥꯏꯃ꯫ ꯗꯔꯀꯥꯔ ꯂꯩꯇꯦ ꯍꯥꯏꯁꯦ, ꯏꯇꯩꯃ꯫ ꯇꯧꯔꯣ, ꯇꯧꯔꯣ, ꯏꯇꯩꯃ꯫ ꯑꯩ ꯂꯣꯏ ꯈꯪꯉꯤꯀꯣ, ꯇꯧꯔꯣ꯫ ꯃꯥꯅ ꯉꯁꯤ ꯑꯣꯏꯔꯛꯂꯤꯕ ꯐꯤꯕꯝ ꯑꯁꯤ ꯀꯔꯤꯗꯒꯤꯅꯣ? ꯑꯩ ꯈꯪꯉꯤ꯫ ꯏꯅꯥꯎꯅꯨꯄꯤ ꯕꯤꯃꯣꯂꯥꯅ ꯃꯄꯥꯝꯗ ꯄꯨ ꯄꯨꯔ ꯆꯠꯄꯗꯒꯤ, ꯃꯅꯦꯝꯄꯣꯛ ꯑꯗꯨ ꯏꯟꯁꯤꯜꯂꯛꯄꯗꯒꯤ ꯃꯥꯒꯤ ꯐꯤꯕꯝ ꯑꯁꯤ ꯑꯣꯏꯈ꯭ꯔꯤꯕꯅꯤ꯫ ꯅꯪ ꯍꯜꯂꯛꯑꯕ꯭ꯔꯥ? ꯀꯗꯥꯏ ꯆꯠꯂꯨꯏ ꯏꯕꯦꯝꯃ? ꯏꯆꯦ ꯈꯣꯏꯗ ꯅꯠꯇꯦ ꯊꯕꯛ ꯂꯩꯕ꯫ ꯑꯩꯈꯣꯏꯁꯨꯅꯦ, ꯏꯁꯥꯒꯤ ꯑꯄꯥꯝꯕ ꯅꯤꯡꯕ ꯊꯕꯛ ꯆꯠꯆꯔꯨꯕꯅꯦ꯫ ꯏꯕꯦꯝꯃ, ꯏꯆꯦꯅ ꯏꯆꯝ ꯆꯝꯅ ꯍꯪꯕ ꯋꯥꯍꯪ ꯑꯁꯤꯗ ꯅꯪꯅ ꯑꯗꯨꯛ ꯁꯤꯡꯅꯅ ꯈꯨꯝꯃꯛꯏꯗꯤ ꯀꯔꯤꯒꯤꯅꯣ? ꯑꯩꯈꯣꯏ ꯀꯅꯥꯕꯨꯁꯨ ꯁꯤꯡꯅꯖꯗꯦ꯫ ꯃꯇꯤꯛ ꯃꯒꯨꯟ ꯂꯩꯕ ꯏꯆꯦ ꯑꯩꯈꯣꯏꯒꯅꯦ, ꯑꯩꯈꯣꯏꯒ ꯁꯤꯡꯅꯕ ꯉꯝꯒꯦ ꯊꯧꯅꯥꯒ ꯂꯩꯖꯗꯦꯗꯀꯣ꯫ ꯕꯤꯃꯣꯂꯥ! ꯏꯆꯦ ꯑꯩꯈꯣꯏꯗꯤ ꯊꯨꯅ ꯌꯨꯝ ꯄꯥꯟꯕꯤꯔꯛꯂꯕꯅꯤꯅ, ꯏꯁꯥꯒꯤ ꯏꯔꯣꯝꯗꯣꯝꯒꯤ ꯍꯥꯏꯕ ꯑꯃ ꯂꯥꯛꯄ ꯃꯇꯝꯗ, ꯏꯆꯦ ꯑꯩꯈꯣꯏꯒꯤ ꯏꯆꯥꯒꯤꯗ ꯅꯠꯇꯅ ꯏꯁꯨ ꯍꯟꯗꯛꯀꯤ ꯐꯥꯎꯕ ꯊꯧꯔꯥꯡ ꯇꯧꯕꯤꯍꯧꯔꯦꯗꯣ꯫ ꯑꯗꯣ ꯉꯁꯤ ꯑꯩꯈꯣꯏꯕꯨꯅ ꯍꯧꯗꯣꯡ ꯇꯨꯃꯤꯟ ꯂꯩꯕꯒꯨꯝꯅ ꯂꯦꯜꯂꯤꯕ ꯄꯨꯟꯁꯤ ꯃꯔꯦꯜ ꯑꯁꯤ ꯑꯩꯈꯣꯏ ꯄꯥꯝꯖꯗ꯭ꯔꯕꯗꯣ? ꯑꯩꯈꯣꯏ ꯀꯅꯥꯒꯁꯨ ꯄꯨꯟꯖꯅꯤꯡꯗ꯭ꯔꯕꯗꯣ? ꯕꯤꯃꯣꯂꯥ, ꯅꯈꯣꯏꯅ ꯑꯩꯈꯣꯏꯕꯨ ꯏꯁꯥꯒꯤ ꯏꯔꯅꯥꯏ, ꯂꯜ ꯊꯨꯝ ꯑꯃꯗꯤ ꯁꯦꯜ ꯇꯨꯡꯁꯤꯜꯂꯤ ꯍꯥꯏꯅ ꯈꯟꯕꯗꯤ ꯑꯔꯥꯟꯕ ꯑꯣꯏꯒꯅꯤ꯫ ꯅꯈꯣꯏ ꯂꯥꯛꯇ꯭ꯔꯤꯉꯩꯗ ꯑꯩꯅ ꯌꯨꯝ ꯑꯁꯤꯒꯤ ꯆꯨꯝꯁꯣ ꯍꯥꯟꯅ ꯄꯥꯏꯔꯝꯃꯤ ꯍꯥꯏꯗꯨꯅ ꯏꯁꯥꯅ ꯊꯣꯛꯆꯕ ꯁꯦꯜ ꯐꯥꯎꯕ ꯏꯃꯨꯡꯁꯤꯒꯤꯗꯃꯛ ꯍꯣꯠꯅꯔꯤꯕꯅꯤ꯫ ꯏꯆꯥ ꯏꯅꯥꯎꯁꯤꯡ ꯑꯁꯤ ꯁꯦꯝꯕꯗ ꯍꯣꯠꯅꯔꯤꯕ ꯉꯥꯛꯇꯅꯤ꯫ ꯅꯈꯣꯏꯅ ꯇꯣꯉꯥꯟꯅ ꯂꯩꯖꯈꯤꯒꯦ, ꯇꯣꯞꯅ ꯍꯤꯡꯖꯈꯤꯒꯦ ꯍꯥꯏꯕꯗꯨꯗꯤ ꯌꯨꯝꯁꯤꯒꯤ ꯑꯍꯜ ꯑꯣꯏꯔꯤꯕ ꯄꯥꯖꯤꯒꯤ ꯋꯥꯔꯦꯞꯀꯤ ꯃꯈꯥ ꯄꯣꯟꯒꯅꯤ꯫ ꯑꯗꯨꯒ ꯃꯤꯅ ꯇꯧꯅꯩ ꯍꯥꯏꯗꯨꯅ ꯃꯤꯅ ꯏꯟꯁꯤꯜꯂꯒ ꯅꯤꯡꯇꯝꯕꯒꯤ ꯃꯤꯡꯗ ꯏꯃꯨꯡ ꯑꯁꯤ ꯏꯔꯥꯡ ꯁꯥꯒꯠꯄꯗꯤ ꯑꯩ ꯄꯥꯝꯗꯦ꯫ ꯏꯆꯦꯒꯤ ꯋꯥꯗꯣ ꯚꯥꯞ ꯑꯃꯔꯣꯝꯗ ꯆꯠꯈꯤꯒꯗꯧꯔꯤ꯫ ꯏꯆꯦꯁꯨ ꯑꯃꯨꯛꯇꯪ ꯃꯨꯟꯅ ꯈꯜꯂꯒ ꯌꯦꯡꯕꯤꯌꯨꯅꯦ꯫ ꯉꯔꯥꯡꯗ ꯂꯥꯛꯄꯤꯕꯤ ꯍꯥꯏꯕꯤ ꯐꯥꯎꯕꯅꯦ, ꯏꯃꯨꯡ ꯑꯁꯤꯗ ꯅꯤꯡꯇꯝꯕꯒꯤ ꯂꯥꯂꯣꯡ ꯁꯦꯝ ꯁꯥꯕ ꯂꯣꯏꯈ꯭ꯔꯕꯅꯦ꯫ ꯑꯩꯈꯣꯏ ꯃꯤꯅ ꯍꯦꯛꯇꯃꯛ ꯏꯟꯁꯤꯜꯂꯒꯅꯦ, ꯏꯁꯥꯒꯤ ꯈꯣꯡꯐꯝ ꯂꯦꯞꯀꯗꯣꯏ ꯕꯤꯃꯣꯂꯥꯗꯤ ꯅꯠꯇꯦ꯫ ꯍꯧꯖꯤꯛ ꯍꯧꯖꯤꯛ ꯏꯁꯥꯅ ꯅꯤꯡꯇꯝꯅ ꯂꯦꯞꯆꯔꯤꯕ ꯐꯤꯔꯦꯞꯁꯦ, ꯁꯤꯗꯅꯦ, ꯎꯁꯤꯠꯄ ꯎꯁꯤꯠꯇꯕ, ꯊꯛꯁꯤ ꯈꯥꯁꯤ ꯕꯦꯕꯥꯔꯒ ꯑꯝꯇ ꯊꯤꯖꯔꯣ꯫ ꯑꯣ, ꯅꯈꯣꯏꯒꯤꯁꯤꯗꯤ ꯄꯨꯟꯅ ꯍꯤꯡꯃꯤꯟꯅꯁꯤ ꯍꯥꯏꯕꯗꯤ ꯅꯠꯇꯦꯗꯅ꯫ ꯅꯪ ꯈꯟꯗꯨꯅ ꯌꯦꯡꯉꯨ, ꯅꯁꯥꯗ ꯁꯦꯠꯂꯤꯕ ꯐꯤ ꯑꯗꯣ ꯀꯅꯥꯅ ꯂꯩꯕꯅꯣ? ꯑꯩꯅ ꯂꯩꯕ ꯅꯠꯇ꯭ꯔꯥ? ꯅꯪꯅ ꯅꯣꯡꯃ, "ꯏꯆꯦ, ꯉꯁꯤꯗꯤ ꯏꯄꯥꯝꯗ ꯆꯠꯀꯗꯕ ꯂꯩ" ꯍꯥꯏꯕ ꯃꯇꯝꯗ, ꯏꯅꯥꯎ ꯑꯁꯤꯕꯨ ꯂꯝꯕꯤ ꯁꯣꯔꯣꯛꯇ ꯃꯃꯥꯟꯅꯕꯅ ꯎꯔꯒ, ꯏꯄꯥꯝꯒꯤ ꯃꯤꯁꯤꯡꯅ ꯎꯔꯒ, ꯌꯨꯝꯁꯤꯒꯤ ꯂꯩꯇꯦꯡ ꯑꯣꯏꯖꯔꯤꯕ ꯃꯧꯅꯤ, ꯃꯤꯅ ꯀꯔꯤ ꯍꯥꯏꯅꯈꯤꯒꯦ ꯈꯟꯒꯗꯕꯒꯤ ꯏꯅꯝꯗ ꯊꯣꯡꯗ꯭ꯔꯤꯉꯩꯗ ꯎꯄꯨꯗꯒꯤ ꯆꯤꯡꯊꯣꯛꯂ ꯄꯤꯈꯤꯕ ꯅꯠꯇ꯭ꯔꯥ? ꯑꯣ, ꯅꯊꯧ ꯇꯧꯗ ꯄꯥꯎꯔꯣꯟ ꯊꯥꯕꯤꯔꯤꯕ꯭ꯔꯣ? ꯕꯤꯃꯣꯂꯥ, ꯅꯪ ꯏꯆꯦꯕꯨ ꯎꯁꯤꯠꯇ꯭ꯔꯤꯕ ꯀꯔꯤꯒꯤꯅꯣ? ꯑꯩꯕꯨ ꯑꯗꯨꯛ ꯍꯟꯊꯅ ꯈꯜꯂꯤꯕ ꯀꯔꯤꯒꯤꯅꯣ? ꯏꯆꯦ, ꯂꯥꯎ ꯈꯣꯠꯂꯒ ꯙꯞ ꯇꯧꯔꯒ ꯀꯤꯕꯤꯒꯗꯕꯤ ꯕꯤꯃꯣꯂꯥꯗꯤ ꯅꯠꯇꯦ꯫ ꯅꯈꯣꯏꯅ ꯊꯕꯛ ꯇꯧꯏ, ꯏꯋꯥꯅ ꯐꯤꯁꯥꯅꯤ ꯇꯣꯂꯣꯞ ꯆꯥꯏ ꯍꯥꯏꯗꯨꯅ ꯈꯨꯖꯤꯟ ꯈꯨꯌꯥ ꯐꯦꯡꯗꯨꯅ ꯍꯤꯡꯒꯦ ꯍꯥꯏꯕ꯫ ꯑꯗꯨꯒ ꯑꯩꯈꯣꯏꯕꯨꯅ ꯃꯥꯟꯅꯕ ꯈꯨꯟꯅꯥꯏ ꯂꯩꯇꯕ ꯏꯃꯨꯡ ꯑꯁꯤꯗꯅꯦ, ꯄꯣꯝꯐꯤ ꯄꯣꯂꯥꯡ ꯏꯟꯗꯨꯅ ꯈꯔ ꯁꯦꯠ ꯆꯥꯗꯨꯅ ꯄꯪꯍꯤꯡ ꯍꯤꯡꯉꯨ ꯍꯥꯏꯕ꯫ ꯃꯤꯡꯒꯧ ꯈꯛꯇꯅ ꯃꯁꯤꯗꯅꯦ ꯏꯃꯨꯡ ꯑꯁꯤꯗ ꯆꯠꯅꯔꯤꯕꯁꯦ꯫ ꯏꯆꯦ, ꯏꯅꯥꯎ ꯍꯥꯏꯔꯒ ꯆꯠꯅꯔꯤꯕ ꯅꯤꯌꯣꯝꯁꯤꯡꯁꯦ ꯑꯩꯈꯣꯏ ꯈꯥꯡꯗꯨꯅ ꯂꯩꯕ ꯉꯝꯖꯗ꯭ꯔꯦꯅꯦ꯫ ꯉꯥꯏꯈꯣꯅꯦ, ꯏꯆꯦꯁꯨ ꯑꯃꯨꯛꯇ ꯃꯨꯟꯅ ꯈꯔ ꯌꯦꯡꯕꯤꯌꯨꯅꯦ꯫ ꯉꯔꯥꯡꯗ ꯂꯥꯛꯄꯤꯕꯤ ꯍꯥꯏꯕꯤꯅꯅꯦ, ꯏꯃꯨꯡ ꯑꯁꯤꯗ ꯃꯅꯤꯡ ꯃꯈꯥ ꯇꯧꯅ ꯍꯥꯏꯅ ꯍꯨꯝꯅ ꯂꯩꯕ ꯃꯇꯝꯗꯅ ꯀꯔꯤꯁꯨ ꯉꯥꯡꯗꯕ꯫ ꯑꯩꯒꯤ ꯑꯄꯥꯝꯕ ꯅꯤꯡꯕꯗꯅꯅꯦ, ꯀꯔꯤꯁꯨ ꯇꯧꯕ ꯉꯝꯂꯛꯂꯣꯏ ꯈꯟꯗꯨꯅ ꯅꯝꯁꯤꯟꯗꯨꯅ ꯊꯝꯒꯦ ꯋꯥꯈꯟꯗꯣ ꯌꯥꯝ ꯊꯨ ꯊꯥꯗꯣꯛꯑꯣ꯫ ꯏꯆꯦ, ꯀꯩꯒꯤꯅꯣ ꯏꯆꯦ ꯑꯩꯅ ꯏꯆꯦꯒ ꯋꯥ ꯉꯥꯡꯅꯔꯒ ꯑꯩꯒꯤ ꯃꯤꯡ ꯄꯟ ꯄꯟꯗꯨꯅ ꯉꯥꯡꯕꯤꯔꯤꯕꯁꯤ? ꯑꯩꯕꯨ ꯎꯁꯤꯠꯇ꯭ꯔꯤꯔꯣ? ꯏꯕꯦꯝꯃ, ꯃꯐꯝꯁꯤ ꯀꯣꯔꯤꯌꯥ ꯅꯠꯇꯦ, ꯑꯃꯦꯔꯤꯀꯥ ꯅꯠꯇꯦ꯫ ꯅꯀꯨꯕꯣꯛꯀꯤ ꯃꯃꯥꯡꯅꯤꯁꯨ ꯈꯪꯗ, ꯅꯇꯩꯁꯤꯡꯒꯤ ꯃꯃꯥꯡꯅꯤꯁꯨ ꯈꯪꯗ, ꯅꯊꯤꯕꯣꯡꯗꯣ ꯃꯤꯅ ꯊꯣꯡꯉ ꯆꯥꯅꯤ ꯈꯪꯕ, ꯕꯤꯃꯣꯂꯥ꯫ ꯆꯥꯏꯔꯤꯕ ꯈꯣꯠꯂꯤꯕ ꯃꯌꯥꯝꯁꯤꯡ ꯑꯁꯤ ꯂꯣꯏꯁꯤꯟꯒꯅꯤ ꯈꯪꯗꯕ꯫ ꯑꯦ, ꯅꯪ ꯑꯩꯉꯣꯟꯗ ꯁꯣꯝ ꯅꯠꯇꯦ, ꯕꯤꯃꯣꯂꯥ, ꯀꯩꯒꯤꯅꯣ? ꯍꯥ? ꯑꯦ, ꯀꯦꯕꯅꯤꯗ ꯍꯥꯏ ꯃꯤꯡꯁꯦꯟ ꯌꯦꯡꯗꯕꯤ꯫ ꯕꯤꯔꯤ ꯃꯅꯝ, ꯈꯩꯅꯤ ꯃꯅꯝ ꯅꯝꯕꯤ ꯅꯪꯒꯤ ꯅꯥꯛꯇ ꯆꯪꯁꯤꯟꯗꯨꯅꯅꯦ, ꯏꯃꯨꯡꯁꯤꯒꯤ ꯊꯕꯛ ꯁꯨꯕ ꯌꯥꯎꯒꯗꯕꯤ ꯏꯕꯤ ꯍꯥꯏꯕꯤꯗꯤ ꯅꯠꯇ꯭ꯔꯕꯗꯣ? ꯅꯠꯇ꯭ꯔꯕꯗꯣ? ꯅꯪ ꯀꯩꯗꯧꯒꯦ ꯍꯥꯏꯅꯣ ꯑꯩꯉꯣꯟꯗ? ꯏꯆꯦ, ꯀꯩꯒꯤ ꯇꯨꯃꯤꯟ ꯂꯩꯅꯣ? ꯅꯆꯤꯟꯗꯣ ꯈꯨꯝꯕ ꯌꯥꯗ꯭ꯔꯣ? ꯀꯩꯒꯤ ꯇꯨꯃꯤꯟ ꯂꯩꯕꯤꯔꯤꯕꯅꯣ ꯏꯆꯦꯅ? ꯉꯔꯥꯡꯒꯤ ꯉꯈꯥ ꯎꯇꯤꯟ ꯃꯅꯝ ꯅꯝꯕꯤꯁꯤꯅ ꯑꯩꯉꯣꯟꯗ ꯁꯨꯃꯥꯏꯅ ꯍꯥꯏ ꯌꯥꯕ꯭ꯔꯣ? ꯑꯦ, ꯎꯇꯤꯟ ꯃꯅꯝ ꯅꯝꯕꯤ! ꯎꯇꯤꯟ ꯃꯅꯝ ꯅꯝꯕꯤ! ꯍꯦ! ꯎꯇꯤꯟ ꯃꯅꯝ ꯅꯝꯕꯤ! ꯅꯪꯒꯨꯝꯕꯤ ꯀꯩꯁꯨ ꯂꯩꯇꯕꯤꯅꯁꯨ ꯑꯩꯕꯨ ꯎꯇꯤꯟ ꯃꯅꯝ ꯅꯝꯕꯤ ꯀꯥꯏꯅ꯫ ꯅꯪ ꯉꯁꯤ ꯁꯤꯈ꯭ꯔꯦ ꯏꯆꯦ, ꯅꯪ ꯉꯁꯤ꯫ ꯑꯦ, ꯎꯇꯤꯟ ꯃꯅꯝ ꯅꯝꯕꯤ ꯅꯪꯗꯤ 500ꯔꯛ ꯂꯩ ꯉꯝꯃꯤ ꯅꯨꯄꯤ ꯅꯪꯕꯨꯁꯨ 10,000 ꯂꯩꯕ ꯉꯝꯕ ꯃꯤꯅꯤꯅꯦꯍꯦ, ꯅꯪꯕꯨ ꯁꯤꯈ꯭ꯔꯦ꯫ ꯏꯆꯦ! ꯏꯆꯦꯅ ꯆꯨꯝꯅ ꯈꯥꯝꯕꯗꯤ ꯈꯥꯝꯕꯅꯤ꯫ ꯑꯩꯕꯨ ꯆꯦꯒ ꯏꯟꯊꯣꯛꯄꯗꯨꯃꯗꯤ ꯑꯩ ꯁꯤꯔ ꯐꯥꯎꯕ ꯀꯥꯎꯔꯣꯏ ꯏꯆꯦ ꯅꯪ꯫ ꯏꯕꯤ ꯍꯥꯏꯕꯤ, ꯅꯪꯅꯁꯨ ꯏꯆꯦꯕꯨ ꯂꯥꯟꯅ ꯈꯜꯂꯕ? ꯐꯩ, ꯐꯩ꯫ ꯅꯈꯣꯏ ꯑꯅꯤꯅ ꯈꯜꯂꯤꯕꯁꯤ ꯑꯩꯁꯦ ꯅꯈꯣꯏꯒ ꯌꯥꯝꯅ ꯄꯨꯟꯅ ꯍꯤꯡꯃꯤꯟꯅꯅꯤꯡꯉꯁꯤꯔꯥ? ꯅꯈꯣꯏꯅ ꯑꯩꯕꯨ ꯑꯍꯟꯅꯤ ꯍꯥꯏꯗꯨꯅ ꯑꯗꯨꯛ ꯎꯁꯤꯠꯇ꯭ꯔꯕꯗꯤ ꯑꯩ ꯉꯁꯤ ꯅꯈꯣꯏ ꯀꯅꯥꯝꯇ ꯄꯨꯟꯅ ꯂꯩꯃꯤꯟꯅꯕ ꯉꯝꯃꯣꯏ꯫ ꯀꯦꯜꯂꯦ ꯑꯗꯨꯗꯤ, ꯌꯥꯝ ꯅꯨꯡꯉꯥꯏꯕ ꯋꯥꯅꯤ꯫ ꯅꯪ ꯌꯥꯝ ꯀꯦꯠꯅꯤ ꯅꯪ꯫ ꯉꯁꯤꯗꯒꯤꯅꯦ ꯏꯃꯨꯡꯁꯤꯒꯤꯅꯦ ꯊꯕꯛ ꯏꯪꯈꯥꯡ ꯑꯝꯇ ꯌꯥꯎꯔꯣꯏ ꯑꯩ꯫ ꯏꯃꯨꯡꯁꯤꯒꯤ ꯆꯥꯛ ꯀꯅꯥ ꯊꯣꯡꯉ ꯆꯥꯒꯦ ꯌꯦꯡꯒꯦꯕ? ꯅꯪꯅ ꯊꯤꯕꯣꯡꯗꯣ ꯀꯅꯥ ꯊꯣꯡꯉ ꯆꯥꯒꯦ ꯌꯦꯡꯒꯦꯕ? ꯀꯩꯅꯣ? ꯊꯣꯡꯉꯨꯅꯨ ꯀꯩꯅꯣ? ꯏꯇꯩꯃ, ꯏꯇꯩꯃ, ꯑꯝꯇ ꯅꯣꯏ ꯆꯨꯝꯅ ꯈꯟꯅꯕꯗꯤ ꯈꯟꯅꯧꯀꯣ, ꯑꯗꯨꯒ ꯆꯥꯛꯈꯨꯝꯗꯤ ꯊꯣꯡ ꯂꯣꯟꯕꯤꯅꯨ꯫ ꯑꯩꯁꯦ ꯆꯥꯛꯂꯥꯏ ꯍꯧꯕꯒꯤ ꯑꯅꯥꯕ ꯑꯃ ꯂꯩꯌꯦꯕ, ꯑꯗꯨꯅ ꯆꯥꯛꯈꯨꯝꯗꯤ ꯊꯣꯡ ꯁꯨꯡꯂꯣꯟ ꯂꯣꯟꯕꯤꯅꯨ ꯍꯥꯏꯁꯤꯅꯦ ꯑꯩ꯫ ꯆꯥꯛꯁꯥ ꯅꯨꯡꯁꯥ, ꯅꯈꯣꯏꯒꯤ ꯍꯥꯏꯅꯒꯗꯕ, ꯉꯥꯡꯅꯒꯗꯕ, ꯈꯟꯅꯒꯗꯕ ꯂꯣꯏꯔꯕ꯭ꯔꯥ? ꯆꯪꯉꯣ, ꯅꯪ ꯅꯪꯒꯤ ꯀꯥꯗ ꯆꯪꯈ꯭ꯔꯣ꯫ ꯄꯥꯖꯤ, ꯏꯆꯦ ꯌꯥꯏꯃꯅꯁꯨ ꯑꯩꯕꯨ ꯐꯨꯏ꯫ ꯏꯆꯦꯜꯅꯁꯨ ꯑꯩꯕꯨ ꯈꯠꯅꯕ ꯈꯥꯝꯇꯣꯛꯑꯒ ꯑꯩ ꯌꯥꯝ ꯄꯦꯟꯗꯦ, ꯄꯥꯖꯤ꯫ ꯀꯌꯥꯗꯅꯣꯅꯦ ꯃꯁꯤ ꯑꯉꯥꯡꯁꯦ ꯃꯁꯦ? ꯃꯁꯤ ꯆꯕꯦꯠꯅꯕꯁꯦ ꯃꯁꯤ ꯁꯣꯏ ꯆꯥꯏꯅꯤ ꯁꯦ ꯍꯧꯔꯁꯦ꯫ ꯕꯥꯖꯤ, ꯏꯃꯨꯡ ꯑꯁꯤꯗ ꯆꯠꯅꯔꯤꯕ ꯅꯤꯌꯣꯝ ꯅꯤꯇꯤꯁꯤꯡꯁꯦ ꯑꯩꯈꯣꯏ ꯈꯥꯡꯗꯨꯅ ꯂꯩꯕ ꯉꯝꯖꯔꯔꯣꯏ꯫ ꯕꯥꯖꯤꯁꯨ ꯑꯃꯨꯛꯇꯪ ꯃꯨꯟꯅ ꯈꯜꯂꯒ ꯌꯦꯡꯉꯨ꯫ ꯃꯤ ꯑꯃꯕꯨ ꯃꯤ ꯑꯃ ꯑꯣꯏꯅ ꯎꯕꯤꯕ ꯉꯝꯗꯕ, ꯅꯝꯁꯤꯟꯗꯨꯅ ꯊꯝꯒꯅꯤ ꯍꯥꯏꯕ ꯋꯥꯈꯜꯂꯣꯟ ꯑꯁꯦ ꯍꯦꯛ ꯂꯧꯊꯣꯛꯆꯕ ꯃꯈꯩꯗꯤ ꯑꯩꯈꯣꯏ ꯏꯃꯨꯡꯁꯤꯗ ꯍꯤꯡꯕ ꯁꯨꯡꯉꯝ ꯉꯝꯖꯔꯣꯏ, ꯕꯥꯖꯤ꯫ ꯕꯥꯖꯤ, ꯉꯁꯤ ꯐꯥꯎꯕ ꯑꯩꯅ ꯌꯨꯝ ꯑꯁꯤꯒꯤ ꯃꯧ ꯑꯃ ꯑꯣꯏꯅ ꯂꯩꯔꯛꯄꯗ ꯏꯁꯥꯒꯤ ꯏꯔꯣꯝꯗꯣꯝꯒꯤ ꯍꯥꯏꯕ ꯑꯃ ꯊꯤꯗꯅ ꯏꯅꯥꯎꯁꯤꯡꯁꯤꯡ ꯍꯣꯠꯅꯖꯔꯛꯄꯅꯤ꯫ ꯑꯩ ꯈꯪꯉꯤ ꯕꯥꯖꯤ, ꯑꯩꯈꯣꯏ ꯑꯍꯨꯝꯃꯛ ꯁꯥꯒꯩ ꯑꯃꯃꯝꯒꯤ ꯅꯤꯉꯣꯜ ꯉꯥꯛꯇꯅꯤ꯫ ꯏꯔꯥꯏꯕꯛꯅ ꯇꯝꯗꯨꯅ ꯌꯨꯝ ꯑꯁꯤꯗ ꯄꯨꯂꯞ ꯄꯨꯜꯂꯔꯦ꯫ ꯑꯗꯨꯕꯨ ꯑꯩꯕꯨ ꯑꯍꯟꯅꯤ ꯍꯥꯏꯗꯨꯅ ꯏꯅꯥꯎꯁꯤꯡꯁꯤꯅ ꯎꯠꯂꯤꯕ ꯕꯦꯕꯥꯔ ꯑꯁꯤꯗꯤ ꯑꯩ ꯈꯥꯡꯕ ꯉꯝꯗ꯭ꯔꯦ ꯕꯥꯖꯤ꯫ ꯚꯥꯞ ꯇꯥꯔꯦ꯫ ꯆꯪꯉꯣ, ꯅꯪꯒꯤ ꯀꯥꯗ ꯄꯣꯊꯥꯔꯨꯔꯣ, ꯆꯪꯉꯣ꯫ ꯕꯥꯖꯤ, ꯕꯥꯖꯤ ꯍꯜꯂꯛꯄ ꯀꯌꯥꯝ ꯀꯨꯏꯔꯒꯦ? ꯏꯄꯥ ꯀꯨꯏꯔꯦ ꯍꯜꯂꯛꯄ꯫ ꯏꯃꯨꯡ ꯑꯁꯤ ꯀꯨꯝꯍꯩ ꯌꯦꯡꯗꯨꯅ ꯉꯁꯥꯏ ꯃꯈꯩ ꯑꯩ ꯏꯄꯥ ꯂꯩꯔꯤꯕꯅꯤꯅꯦ꯫ ꯏꯃꯨꯡꯁꯤꯒꯤ ꯀꯨꯝꯍꯩ ꯌꯦꯡꯗꯨꯅ ꯂꯩꯔꯤꯃꯤꯅꯦ꯫ ꯏꯄꯥ ꯀꯨꯝꯍꯩ ꯕꯥꯖꯤꯕꯨ ꯐꯅ ꯉꯝꯃꯤꯅꯦ, ꯏꯃꯨꯡꯁꯤꯒꯤ ꯀꯨꯝꯍꯩ ꯌꯦꯡꯅꯤ ꯌꯦꯡꯉꯤꯕ꯫ ꯄꯤꯔꯤꯗꯨꯕꯨ ꯀꯩꯒꯤꯅꯣ? ꯅꯐꯝꯗ ꯅꯪꯉꯣꯟꯗ ꯁꯤꯟꯅꯒꯗꯕ ꯋꯥ ꯌꯥꯝ ꯂꯩꯔꯦ꯫ ꯏꯄꯥꯒ ꯅꯪꯒ ꯋꯥ ꯇꯥꯟꯅꯒꯗꯕ ꯂꯩ꯫ ꯏꯄꯥꯒꯤ ꯀꯥꯗ ꯆꯪꯉꯨ꯫ ꯂꯥꯎ, ꯃꯥꯂꯪꯕ, ꯂꯥꯎ, ꯏꯄꯥꯒ ꯋꯥꯔꯤ ꯁꯥꯁꯤ꯫ ꯑꯩꯈꯣꯏ ꯕꯥꯖꯤꯒꯤꯁꯤ ꯃꯧ ꯑꯍꯨꯝ ꯈꯠꯅꯕꯁꯤ ꯀꯨꯝꯍꯩ ꯅꯨꯡꯉꯥꯏꯇꯦ, ꯃꯔꯤ ꯁꯨꯍꯜꯂꯁꯤ ꯀꯥꯏꯅ ꯍꯥꯏꯔꯛꯀꯗꯣꯏ ꯖꯥꯠꯂꯥ? ꯅꯠꯇ꯭ꯔꯒꯅ ꯃꯤꯆꯪ ꯃꯤꯆꯪ ꯈꯥꯏꯗꯣꯛꯍꯜꯂꯒ ꯕꯣꯛꯁꯤꯡꯒ ꯊꯤꯅꯍꯟꯁꯤ ꯀꯥꯏꯅ ꯍꯥꯏꯔꯛꯀꯗꯣꯏ ꯖꯥꯠꯂꯥ? ꯑꯁ, ꯈꯪꯗ꯭ꯔꯦꯗ ꯇꯧꯔꯤꯁꯤ꯫ ꯑꯩꯒꯤꯁꯨ ꯃꯇꯝ ꯍꯥꯏꯗꯣ ꯑꯣꯏꯁꯤꯜꯂ ꯃꯥꯜꯂꯦ꯫ ꯑꯩ ꯀꯅꯥ ꯅꯉꯣꯟꯗ ꯂꯦꯝꯖꯥ ꯍꯥꯏꯒꯤꯗꯣ? ꯍꯣꯏ! ꯑꯩꯅ ꯏꯃꯨꯡ ꯑꯁꯤ ꯇꯧꯔꯤꯕ ꯊꯧꯗꯥꯡ, ꯂꯧꯔꯤꯕ ꯊꯧꯗꯥꯡ ꯃꯁꯛ ꯈꯪꯗꯕꯁꯥ꯫ ꯑꯦ, ꯊꯣꯛꯂꯛꯑꯣ! ꯍꯦ! ꯑꯁꯣꯝꯗ ꯑꯣꯟꯁꯤꯜꯂꯛꯀꯅꯨ! ꯃꯁꯛ ꯎꯅꯤꯡꯗꯕ ꯃꯤꯗꯤ ꯃꯈꯣꯟ ꯐꯥꯎ ꯇꯥꯅꯤꯡꯗꯦ! ꯑꯩ ꯇꯣꯝꯕꯤ, ꯅꯪ ꯀꯨꯝꯃꯛꯂꯣ꯫ ꯑꯩ ꯅꯨꯄꯤꯅ ꯉꯝꯕ꯫ ꯑꯩ ꯋꯥꯁꯤꯡ ꯃꯦꯆꯤꯟꯗ ꯅꯨꯄꯤꯒꯤ ꯐꯤ ꯁꯨꯕ꯫ ꯑꯩ ꯀꯨꯝꯃꯛꯂꯣ꯫ ꯀꯔꯤ ꯁꯨꯔꯒ ꯀꯔꯤ ꯆꯥꯅꯤꯁꯨ ꯈꯪꯗꯕ ꯃꯥꯟꯅꯕ ꯈꯨꯟꯅꯥꯏ ꯀꯥꯏꯅ ꯃꯃꯥꯏꯁꯤꯗ ꯃꯁꯦ꯫ ꯑꯩ ꯇꯣꯝꯕꯤ! ꯑꯁ, ꯃꯤ ꯉꯥꯎꯁꯦ, ꯃꯥ ꯉꯥꯎꯁꯦ, ꯃꯤ ꯊꯝ ꯄꯥꯏꯁꯤ꯫ ꯂꯥꯕ ꯏꯃꯨꯡ ꯆꯪꯁꯤ ꯂꯥꯛꯁꯦ꯫ ꯑꯦ, ꯏꯃꯨꯡꯗ ꯆꯪꯉꯣ꯫ ꯅꯔꯤꯟꯗꯣ ꯌꯥꯝ ꯐꯔꯗꯤ ꯃꯈꯥ ꯀꯨꯝꯃꯣ꯫ ꯑꯦ, ꯁꯨꯃꯥꯡ ꯃꯌꯥ ꯆꯞ ꯆꯥꯅ ꯉꯥꯡꯅꯁꯤ ꯂꯥꯎ꯫ ꯑꯦ, ꯂꯥꯎ꯫ ꯍꯦ ꯅꯨꯄꯥ, ꯈꯨꯅꯨꯅ ꯃꯊꯣꯟꯗ ꯆꯥꯎꯋꯦ ꯑꯗꯨꯅꯤ꯫ ꯃꯁꯥꯒꯤ ꯊꯣꯡꯖꯤꯟ ꯃꯔꯨꯝꯗ ꯂꯨꯝꯃꯒ ꯂꯥꯎꯔꯁꯨ ꯎꯔꯦꯗꯅ꯫ ꯑꯗꯨ ꯀꯔꯤꯒꯤꯅꯣ ꯅꯪꯅ ꯑꯗꯨ ꯌꯥꯝ ꯄꯪꯉꯤꯗꯨꯕꯣ? ꯃꯤꯅ ꯃꯊꯛꯁꯤꯒꯤ ꯊꯥꯡ ꯂꯪꯉꯣ ꯇꯥ ꯂꯪꯉꯣ ꯅꯪꯕꯨ ꯁꯤꯔꯣꯏꯗ꯭ꯔꯥ ꯍꯥꯏꯕꯅꯦ꯫ ꯅꯪꯅ ꯁꯨꯃꯥꯡꯗ ꯐꯥꯎ ꯁꯥꯏꯗꯨꯕꯣ? ꯊꯣꯝꯃꯣ, ꯃꯔꯥꯏꯕꯛꯇ ꯄꯥꯟꯅ ꯊꯣꯝꯃꯣ꯫ ꯍꯩ! ꯀꯅꯥꯅꯣ ꯅꯨꯡ ꯊꯥꯏꯗꯣ? ꯍꯥ? ꯑꯅꯧ ꯅꯨꯡꯅ ꯍꯦꯛ ꯊꯥꯔꯕ ꯅꯨꯄꯥ ꯈꯪꯗꯦ, ꯅꯨꯄꯤ ꯈꯪꯗꯦ꯫ ꯃꯈꯨꯠ ꯃꯁꯥꯗꯨ ꯊꯨꯗꯦꯛꯄ ꯉꯝꯗ꯭ꯔꯕ ꯑꯩ ꯏꯕꯣꯆꯧꯕ ꯅꯠꯇ꯭ꯔꯦꯗꯅ꯫ ꯍꯩ! ꯁꯔꯀꯥꯔ ꯄꯥꯏꯔ ꯁꯥꯁꯣꯟ ꯂꯩꯇꯕ ꯅꯪꯗꯤ ꯅꯨꯡꯅ ꯊꯥꯕꯗ ꯅꯠꯇꯦ, ꯊꯥꯡꯅ ꯀꯥ ꯍꯥꯠꯀꯗꯧꯔꯤꯃꯤ ꯅꯪ꯫ ꯍꯩ, ꯌꯥꯏꯃ! ꯅꯪ ꯅꯆꯤꯟꯗꯨ ꯊꯨꯒꯥꯏꯔꯨꯅ꯫ ꯍꯥ? ꯑꯩ ꯈꯨꯠꯇ ꯁꯤꯒꯦꯅ ꯍꯧꯔꯤꯕ꯭ꯔꯣ? ꯍꯩ! ꯁꯔꯀꯥꯔ ꯄꯥꯏꯔꯒ ꯂꯅꯥꯏ ꯅꯨꯡꯉꯥꯏꯅꯕ ꯍꯣꯠꯅꯕ, ꯂꯅꯥꯏ ꯄꯣꯀꯦꯠꯇ ꯄꯩꯁꯥ ꯆꯪꯅꯕ ꯍꯣꯠꯅꯕꯁꯦ, ꯏꯃꯨꯡꯒꯤ ꯊꯨꯝ ꯄꯤꯀꯦꯠ ꯑꯃ ꯂꯩꯌꯨ ꯍꯥꯏꯕꯗꯅ ꯇꯣꯂꯣꯞ ꯐꯪꯗ꯭ꯔꯤꯕ ꯍꯥꯏꯕ꯫ ꯃꯥꯅꯤ, ꯍꯥꯏꯌꯣ, ꯍꯥꯏꯌꯣ꯫ ꯅꯨꯄꯤꯒꯤ ꯌꯨ ꯂꯩꯕꯗꯅ ꯄꯩꯁꯥ ꯄꯥꯝꯃꯨꯗꯕꯁꯦ꯫ ꯍꯥꯏꯌꯣ꯫ ꯑꯩ ꯊꯣꯛꯂꯛꯑꯣ꯫ ꯍꯥꯏꯌꯣ꯫ ꯑꯩ ꯌꯥꯏꯃ! ꯅꯪ ꯉꯥꯡꯉꯤꯕ ꯂꯣꯟꯗꯨ ꯀꯩꯅꯣ, ꯍꯥ? ꯅꯪꯅ ꯏꯕꯨꯡ ꯇꯝꯕꯤꯔꯛꯄ ꯂꯣꯟꯂꯅꯦ, ꯍꯦ? ꯅꯪꯒꯤ ꯅꯨꯄꯤꯅ ꯈꯩꯅꯤ ꯆꯥꯕ ꯕꯤꯔꯤ ꯊꯛꯄ ꯀꯅꯥ ꯂꯩ? ꯅꯕꯦꯝꯃꯅ ꯂꯩꯕ ꯅꯠꯇ꯭ꯔꯅꯦ, ꯍꯦ? ꯑꯗꯨꯃꯥꯏꯅ ꯉꯥꯡꯅꯨꯅꯦ ꯅꯪ꯫ ꯑꯣ, ꯏꯕꯦꯝꯃ, ꯀꯨꯁꯤ, ꯀꯨꯁꯤ, ꯀꯨꯁꯤ꯫ ꯆꯥꯅꯤꯡꯉꯦ ꯆꯥꯅꯤ, ꯆꯥꯅꯤꯡꯉꯦꯗꯣ ꯀꯩꯅꯣ ꯊꯧ ꯂꯩꯕ꯭ꯔꯣ? ꯅꯪꯗꯧꯅ ꯏꯃꯨꯡꯁꯤꯒꯤ ꯈꯟꯕ ꯁꯥꯖꯟꯅꯔꯒꯅꯅꯦ, ꯅꯄꯥꯝꯗ ꯊꯩꯔꯒ ꯅꯔꯣꯝꯗꯝ ꯅꯨꯡꯉꯥꯏꯅ ꯍꯣꯠꯅꯕ ꯅꯨꯄꯤ ꯕꯤꯃꯣꯂꯥꯗꯣ ꯑꯩꯈꯣꯏꯗꯤ ꯅꯠꯇꯦꯅꯦ, ꯏꯕꯦꯝꯃ꯫ ꯍꯥꯏꯌꯨ! ꯅꯪ ꯃꯈꯥꯗ ꯆꯤꯡꯈ꯭ꯔ ꯅꯪ ꯃꯌꯥ ꯃꯥꯡꯖꯅ ꯁꯝꯗꯣ ꯈꯨꯗꯥꯡꯒ ꯍꯥꯏꯔ ꯈꯣꯡꯒꯣꯏꯅꯔꯁꯨ ꯄꯦꯜꯂꯣꯏꯅꯦ, ꯏꯕꯦꯝꯃ꯫ ꯑꯃꯗꯨꯁꯨ ꯍꯥꯏꯌꯨ! ꯌꯨ ꯊꯛꯄꯤ, ꯌꯨ ꯊꯛꯄꯤ, ꯍꯨꯏꯁꯀꯤ ꯊꯛꯄꯤ, ꯌꯨ ꯊꯛꯄꯤ, ꯌꯨ ꯊꯛꯄꯤ꯫ ꯅꯊꯧ ꯂꯩꯕ꯭ꯔꯣ? ꯊꯛꯅꯤꯡꯉꯦ ꯊꯛꯀꯅꯤ, ꯆꯥꯅꯤꯡꯉꯦ ꯆꯥꯅꯤ, ꯀꯨꯁꯤ, ꯀꯨꯁꯤ, ꯈꯪꯕ꯭ꯔꯥ? ꯅꯁꯛꯁꯤꯡꯗꯣ ꯌꯦꯡꯅꯤꯡꯗꯗꯅ ꯈꯥꯡꯕ ꯉꯝꯅꯕ ꯊꯛꯏꯕ, ꯈꯪꯕ꯭ꯔꯥ? ꯍꯥꯏꯌꯨ! ꯑꯦ, ꯅꯪ ꯊꯣꯛꯂꯛꯀꯅꯨ, ꯁꯦ, ꯅꯪ ꯊꯣꯛꯂꯛꯀꯅꯨ꯫ ꯎꯔꯣꯡ ꯃꯥꯟꯕꯤ ꯑꯩ ꯃꯧꯊꯣꯛꯅꯦ꯫ ꯅꯠꯇꯦꯗ꯫ ꯑꯩ ꯆꯞ ꯆꯥꯅ ꯉꯥꯡꯅꯒꯦ꯫ ꯃꯥꯏ ꯑꯣꯟꯁꯤꯟ ꯑꯗꯨꯝ ꯂꯦꯝꯃꯣꯏ ꯍꯥꯏꯕꯅꯦ ꯁꯛꯁꯤꯡꯁꯦ꯫ ꯃꯅꯦꯝꯕꯣꯛ ꯂꯨꯈ꯭ꯔꯥꯕꯤꯗꯨꯒꯤ ꯍꯤꯒꯥꯏ ꯋꯥ ꯈꯔ ꯑꯩꯈꯣꯏ ꯃꯥꯒ ꯄꯜꯂꯤꯅꯦ ꯃꯁꯤ꯫ ꯍꯩ! ꯂꯥꯡ ꯁꯦꯝꯁꯦ꯫ ꯅꯪ ꯑꯩꯒ ꯄꯨꯟꯁꯤꯒꯤ ꯃꯔꯤ ꯇꯠꯅꯔꯝꯅꯦ꯫ ꯀꯨꯏꯔꯦ! ꯀꯨꯏꯔꯦ, ꯀꯨꯏꯔꯦ! ꯑꯩꯉꯣꯟꯗ ꯀꯧꯔꯛꯄ ꯌꯥꯔꯣꯏ! ꯀꯨꯏꯔꯦ! ꯉꯁꯤꯗ ꯅꯠꯇꯦ ꯅꯣꯏ ꯀꯧꯅꯗꯕ꯫ ꯅꯃꯥꯏꯗꯣ ꯏꯀꯥꯏ ꯈꯪꯗꯕꯗꯒꯤ ꯅꯣꯏꯅ ꯃꯈꯥꯗ ꯀꯨꯝꯃ ꯆꯥꯔꯕꯩ ꯋꯥꯅꯦ꯫ ꯅꯊꯤꯕꯣꯡ ꯆꯥꯕꯗꯣ꯫ ꯍꯣꯏ! ꯅꯣꯏ ꯑꯅꯤꯃꯛ ꯀꯨꯝꯃꯣ ꯂꯥꯎ꯫ ꯀꯨꯝꯃꯣ, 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 ꯀꯨꯝꯃꯣ꯫ ꯀꯨꯝꯃꯣꯏ꯫ ꯆꯧꯀ꯭ꯔꯤꯁꯤ ꯂꯪꯊꯒꯦ ꯇꯧꯕ ꯁꯥ꯫ ꯆꯧꯀ꯭ꯔꯤꯁꯤ ꯂꯪꯊꯒꯦ꯫ ꯍꯣꯏ, ꯄꯥꯅꯤꯀꯣ꯫ ꯑꯩꯈꯣꯏ ꯄꯥꯖꯤꯗꯨꯅ ꯀꯩꯗꯧꯔꯤꯅꯣꯅꯦ ꯇꯧꯔꯤꯁꯤꯕꯣ? ꯑꯁꯤꯕꯨ ꯒ꯭ꯌꯥꯟ ꯇꯥꯗꯕꯁꯤꯕꯨ ꯋꯥꯍꯩ ꯑꯃꯐꯥꯎ ꯍꯥꯏꯗꯅ ꯃꯥꯂꯪ ꯕꯥꯕꯥ ꯑꯉꯥꯎꯕ ꯑꯉꯥꯡ ꯑꯁꯤꯒ ꯊꯣꯡ ꯂꯣꯟꯁꯤꯟ ꯈꯥꯡ ꯂꯩꯔꯤꯁꯤꯕꯨ ꯀꯩꯅꯣꯕ ꯇꯧꯔꯤꯁꯤꯕꯣ? ꯍꯦ ꯅꯨꯄꯥ, ꯃꯔꯤ ꯅꯥꯎ ꯑꯝꯇ ꯅꯠꯇꯦ ꯌꯦꯡꯉꯨꯁꯦ꯫ ꯍꯥꯠꯇꯣꯛꯅꯁꯦ ꯍꯥꯏꯗꯤꯅꯦ, ꯆꯣꯡꯖꯟ ꯆꯣꯡꯖꯟꯗ ꯍꯥꯠꯀꯗꯕꯅꯤ꯫ ꯕꯜꯂꯤ ꯀꯛꯇꯧꯅ ꯊꯪꯁꯥꯡꯗꯨꯅꯦ ꯐꯠ ꯐꯠ꯫ ꯍꯣꯏ꯫ ꯑꯌꯣ ꯃꯥ, ꯑꯁ! ꯑꯌꯣ, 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 ꯃꯥ! ꯍꯣꯏ, ꯀꯩꯗꯧꯔꯒꯦ? ꯀꯩꯗꯧꯔꯒꯦ? ꯀꯩꯗꯧꯔꯒꯦ ꯃꯤ? ꯀꯩꯗꯧꯔꯒꯦ ꯍꯥꯏꯌꯣ? ꯅꯥꯎꯔꯤ ꯀꯥꯞꯄꯦ! ꯃꯈꯥꯗ ꯆꯤꯡꯗꯅ ꯀꯛꯊꯁꯤ ꯃꯁꯦ꯫ ꯁꯥꯟꯇꯤ, ꯁꯥꯟꯇꯤ꯫ ꯅꯤꯡꯇꯝꯕ ꯄꯥꯝꯕ, ꯍꯥꯠꯅꯕ ꯄꯥꯝꯕ, ꯁꯤꯕꯗ ꯊꯋꯥꯏ ꯄꯥꯝꯃꯨꯗꯕ ꯁꯥ꯫ ꯁꯥꯟꯇꯤ, ꯁꯥꯟꯇꯤ꯫ ꯑꯩꯈꯣꯏ ꯕꯥꯖꯤꯅ ꯃꯍꯧꯁꯥ ꯃꯆꯥ ꯃꯃꯧꯁꯤꯡꯅ ꯁꯤꯖꯤꯟꯅꯔꯝꯗꯕ ꯈꯣꯟ ꯇꯥꯈ꯭ꯔꯔꯣꯏ ꯈꯟꯗꯨꯅ ꯃꯅꯥꯀꯣꯡꯗ ꯂꯁꯤꯡ ꯃꯦꯟꯗꯨꯅ ꯈꯥꯡꯉꯦ ꯔꯦꯔꯒ ꯁꯥꯟꯇꯤꯒꯤ ꯄꯥꯎꯖꯦꯜ ꯏꯗꯨꯅ ꯊꯥꯔꯛꯏ꯫ ꯁꯥꯟꯇꯤ, ꯁꯥꯟꯇꯤ꯫ ꯕꯣꯝ ꯂꯪꯁꯤꯟꯅꯤꯡꯕ, ꯂꯝꯕꯤꯗ ꯕꯣꯝ ꯐꯨꯝꯅꯤꯡꯕ, ꯁꯦꯟꯒꯤ ꯗꯤꯃꯥꯟ ꯆꯥꯎꯅ ꯇꯧꯔꯦ ꯍꯥꯏꯔꯒ ꯃꯈꯨꯠꯇ ꯅꯣꯡꯃꯩ ꯑꯃ ꯄꯥꯏꯔꯒ ꯕꯟ ꯇꯧꯗꯨꯅ ꯁ꯭ꯇ꯭ꯔꯥꯏꯛ ꯇꯧꯔꯒ ꯅꯤꯡꯇꯝꯕ ꯐꯪꯒꯅꯤ ꯍꯥꯏꯗꯅ ꯈꯜꯂꯤꯕ ꯁꯥ꯫ ꯁꯥꯟꯇꯤ, ꯁꯥꯟꯇꯤ꯫ ꯂꯩꯕꯥꯛ ꯄꯨꯕꯒꯤ ꯃꯤꯡꯗ ꯃꯁꯥꯒꯤ ꯃꯔꯅꯥꯏꯒꯤ ꯂꯟꯒꯤ ꯀꯣꯝ ꯇꯧꯗꯨꯅ ꯐꯨꯝꯃꯦꯔꯦꯔꯒ ꯇꯣꯂꯣꯞ ꯐꯪꯗꯕ ꯁꯥꯔꯤꯕ ꯁꯥ꯫ ꯁꯥꯟꯇꯤ, ꯁꯥꯟꯇꯤ꯫ ꯌꯨ ꯊꯛꯄꯤ, ꯖꯔꯗꯥ ꯆꯥꯕꯤ, ꯈꯥꯏꯅꯤ ꯆꯥꯕꯤ, ꯕꯤꯔꯤ ꯊꯛꯄꯤ, ꯁꯥ ꯌꯦꯟ ꯆꯥꯕꯤ ꯗꯦꯕꯤ ꯁꯥ꯫ ꯁꯥꯟꯇꯤ, ꯁꯥꯟꯇꯤ꯫ ꯂꯣꯏ ꯇꯨꯝꯅꯈ꯭ꯔ ꯃꯥꯜꯂꯦ꯫ ꯇꯨꯃꯤꯟ ꯂꯩꯅꯈ꯭ꯔꯦ꯫ ꯂꯥꯟ ꯂꯦꯞꯈ꯭ꯔ ꯃꯥꯜꯂꯦ꯫ ꯐꯩ꯫ ꯃꯊꯛꯀꯤ ꯀꯥꯡꯕꯨꯁꯦ ꯃꯁꯤ ꯍꯥꯟꯅ ꯂꯣꯏꯁꯤꯟꯒꯦ꯫ ꯑꯣ, ꯇꯥꯆꯧ! ꯑꯣ, ꯇꯥꯆꯧ! ꯀꯩꯗꯧꯔꯦ? ꯀꯩꯗꯧꯔꯦ? ꯉꯁꯤꯒꯤ ꯑꯃꯝ ꯑꯍꯤꯡꯁꯤ ꯂꯥꯟ ꯂꯦꯞꯄꯤꯅꯅꯕ ꯕꯥꯖꯤꯅ ꯁꯥꯟꯇꯤꯒꯤ ꯄꯥꯎꯖꯦꯜ ꯊꯥꯔꯛꯏꯌꯦ꯫ ꯁ꯭ꯔꯤ ꯑꯦꯟ ꯁ꯭ꯔꯤꯃꯇꯤ ꯏꯕꯣꯆꯧꯕ, ꯆꯨꯝꯃꯦ꯫ ꯀꯔꯤ ꯍꯥꯏꯅꯣ ꯌꯦꯡꯒꯦ, ꯄꯤꯔꯛꯑꯣ꯫ ꯍꯌꯦꯡ ꯑꯌꯨꯛꯁꯤ ꯄꯨꯡ 8:30 ꯇꯥꯕ ꯃꯇꯝꯗ ꯄꯥꯖꯤꯒꯤ ꯃꯌꯥꯏ ꯀꯥꯗ ꯑꯩꯈꯣꯏꯒꯤ ꯑꯅꯤꯡꯕ ꯑꯄꯥꯝꯕ ꯄꯨꯝꯅꯃꯛ ꯐꯣꯡꯗꯣꯔꯛꯁꯤ꯫ ꯂꯥꯛꯀꯅꯤ ꯅꯠꯇ꯭ꯔꯒ ꯂꯥꯛꯑꯣꯏ ꯑꯗꯨ ꯋꯤꯠ ꯁꯥꯏꯟ꯫ ꯅꯝꯕꯔ 1ꯒꯤꯗꯨ ꯇꯧ꯫ ꯅꯝꯕꯔ 1ꯗꯣ꯫ ꯃꯥꯂꯪꯕ, ꯑꯩꯈꯣꯏ ꯁꯣꯏꯗꯅ ꯂꯥꯛꯀꯅꯤ꯫ ꯄꯥꯖꯤꯅ ꯍꯥꯏꯕꯕꯨ, ꯄꯥꯖꯤꯅ ꯀꯧꯕꯕꯨ ꯀꯔꯤꯒꯤ ꯑꯩꯈꯣꯏꯅ ꯂꯥꯛꯑꯣꯏꯗꯣꯔꯤꯅꯣ? ꯐꯅꯤ꯫ ꯀꯣꯂꯣꯝꯗꯣ꯫ ꯂꯧꯁꯤꯟꯕ ꯍꯥꯏꯕ ꯊꯕꯛꯁꯤ ꯀꯥꯎꯕ ꯅꯠꯇꯦꯅꯦ꯫ ꯈꯟꯅꯕꯤꯌꯨ, ꯅꯩꯅꯕꯤꯌꯨ, ꯒ꯭ꯌꯥꯟ ꯇꯥꯅ, ꯒ꯭ꯌꯥꯟ ꯃꯥꯡꯗꯅ ꯂꯥꯛꯄꯤꯌꯨ꯫ ꯑꯣ, ꯇꯥꯇꯣꯟ! ꯑꯣ, ꯇꯥꯇꯣꯟ! ꯌꯥꯒ ꯂꯣꯏ ꯇꯦꯛꯑꯝꯅꯤ꯫ ꯄꯨꯅꯥ ꯑꯃ ꯊꯝꯃꯤ꯫ ꯖꯥꯔ ꯖꯥꯔ꯫ ꯑꯩ, ꯀꯔꯤ ꯂꯩꯔꯦ? ꯕꯥꯖꯤꯅ ꯁꯥꯟꯇꯤꯒꯤ ꯋꯥꯔꯤ ꯁꯥꯟꯅꯅꯕ ꯍꯥꯏꯅ ꯁꯥꯟꯇꯤꯒꯤ ꯄꯥꯎꯖꯦꯜ ꯊꯥꯔꯛꯄꯅꯤꯗ꯫ Mr. and Mrs. Tombikant. Correct? ꯀꯔꯤ ꯍꯥꯏꯔꯛꯏꯅꯣ ꯑꯝꯇ ꯄꯥꯔꯣ ꯇꯥꯁꯦ꯫ ꯍꯌꯦꯡ ꯑꯌꯨꯛ ꯄꯨꯡ 9, ꯃꯌꯥꯏ ꯀꯥꯗ ꯑꯩꯈꯣꯏꯒꯤ ꯑꯅꯤꯡꯕ ꯑꯄꯥꯝꯕ ꯄꯨꯝꯅꯃꯛ ꯕꯥꯖꯤꯗ ꯍꯥꯏꯒꯗꯕ꯫ ꯑꯣ, ꯀꯔꯤꯅꯣꯅꯦ ꯕꯥꯖꯤꯗ ꯍꯥꯏꯗꯣꯏꯁꯤꯕꯣ? ꯑꯩꯅ ꯍꯥꯏꯒꯗꯕ ꯈꯨꯗꯤꯡꯃꯛꯇꯤ ꯕꯥꯖꯤꯅ ꯂꯣꯏꯅ ꯈꯪꯅ ꯂꯩꯔꯕꯅꯤꯅꯦ꯫ ꯌꯥꯝ ꯅꯣꯛꯅꯤꯡꯕ ꯋꯥꯅꯤ, ꯇꯥꯇꯣꯟ꯫ ꯂꯥꯛꯍꯧꯗ꯭ꯔꯒꯟ ꯇꯥꯇꯣꯟꯒꯤ ꯏꯔꯥꯜ ꯑꯣꯏꯒꯅꯤ꯫ ꯂꯥꯛꯇꯕ ꯃꯤ ꯑꯃꯠꯇꯒꯤ ꯋꯥꯐꯝ ꯕꯥꯖꯤꯅ ꯑꯃꯨꯛ ꯍꯟꯅ ꯈꯟꯅꯔꯣꯏ ꯍꯥꯏꯈ꯭ꯔꯦ꯫ ꯑꯗꯨꯅ ꯂꯥꯛꯀꯅꯤ ꯅꯠꯇ꯭ꯔꯒ ꯂꯥꯛꯂꯣꯏ, ꯁꯥꯏꯟ ꯇꯧꯔꯣ꯫ ꯂꯥꯛꯀꯅꯤ ꯍꯥꯏꯗꯣꯏꯁꯨ ꯑꯗꯨ ꯀꯣꯛ ꯇꯧꯁꯤꯜꯂꯣ꯫ ꯑꯩꯈꯣꯏ ꯆꯠꯇ꯭ꯔꯕꯁꯨ ꯑꯩꯈꯣꯏ ꯇꯥꯃꯣ ꯀꯧꯔꯒꯦ꯫ ꯍꯌꯦꯡ ꯅꯣꯡ ꯍꯦꯛ ꯉꯥꯟꯕꯒꯅꯦ, ꯑꯩ ꯑꯩꯈꯣꯏ ꯇꯥꯃꯣ ꯀꯧꯔꯒꯦ ꯋꯥ ꯈꯟꯅꯅꯕ꯫ ꯁꯣꯏꯗꯨ ꯀꯣꯛ ꯇꯧꯁꯤꯜꯂꯣꯁꯤ꯫ ꯈꯟꯅꯔꯣ, ꯁꯥꯏꯟ ꯇꯧꯔꯣ꯫ ꯁꯤ, ꯇꯧꯁꯤꯜꯂꯣꯕ꯫ ꯍꯌꯦꯡ ꯁꯣꯏꯗꯅ ꯂꯥꯛꯀꯅꯤ꯫ ꯇꯥꯇꯣꯟ, ꯀꯔꯤꯅꯣ ꯆꯥꯔꯤꯗꯨꯕꯣ? ꯀꯔꯤꯅꯣ ꯆꯥꯛꯈꯨꯝ ꯊꯣꯡ ꯂꯣꯟꯈ꯭ꯔꯕꯁꯤꯗ ꯑꯃꯨꯛ ꯍꯥꯏꯖꯤꯜꯂꯛꯏꯁꯤꯅ? ꯃꯆꯤꯟꯅꯗꯤ ꯌꯦꯟ ꯊꯣꯡꯕ ꯃꯅꯝ ꯅꯝꯃꯦ, ꯑꯗꯨꯒ ꯆꯥꯛꯈꯨꯝ ꯊꯣꯡ ꯂꯣꯜꯂꯀꯥꯟꯁꯤꯗ ꯀꯩ ꯆꯥꯗꯣꯏꯅꯣ? ꯃꯁꯤ ꯑꯉꯥꯡꯁꯤꯗꯤꯕ꯫ ꯍꯣꯏ ꯏꯕꯨꯡꯉꯣ, ꯄꯤꯖꯅꯤꯡꯗꯕ ꯃꯤꯗꯒꯤꯅꯦ ꯀꯩꯁꯨ ꯆꯥꯒꯦ ꯍꯥꯏꯕꯤꯔꯣꯏ, ꯀꯩꯁꯨ ꯆꯥꯒꯦ ꯍꯥꯏꯕꯤꯔꯣꯏꯀꯣ꯫ ꯃꯥꯂꯪꯕ, ꯂꯥꯛꯀꯅꯤ ꯍꯥꯏꯗꯨ ꯇꯝꯃꯨꯀꯣ꯫ ꯈꯠꯅꯕꯤꯔꯛꯀꯅꯨꯀꯣ, ꯅꯣꯡꯃꯩꯒ ꯀꯥꯞꯁꯤꯟꯕꯤꯔꯛꯀꯅꯨ꯫ ꯁꯤꯖ ꯐꯥꯌꯔ ꯅꯥꯏꯠ ꯑꯣꯏꯍꯟꯕꯤꯌꯣ꯫ ꯈꯠꯅꯕꯤꯌꯨ, ꯈꯠꯅꯕꯤꯌꯨ, ꯅꯩꯅꯕꯤꯌꯨ꯫ ꯑꯩꯈꯣꯏ ꯇꯌꯥꯏ ꯀꯧꯗꯧꯁꯤ ꯇꯜꯂꯦ꯫ ꯑꯁ, ꯃꯥꯒꯤꯗꯤ ꯊꯣꯡꯒꯁꯦ ꯂꯥꯎꯅ ꯍꯥꯡꯇꯣꯛꯑ ꯊꯝꯃꯤꯅꯦ꯫ ꯁꯥꯟꯇꯤ! ꯁꯥꯟꯇꯤ! ꯇꯌꯥꯏ ꯁꯥꯟꯇꯤ! ꯊꯧꯅꯥ ꯐꯕ ꯇꯌꯥꯏ ꯁꯥꯟꯇꯤ! ꯕꯥꯖꯤꯒꯤ ꯃꯆꯥꯅꯨꯄꯥ ꯇꯌꯥꯏ ꯁꯥꯟꯇꯤ! ꯅꯤꯡꯇꯝ ꯂꯨꯆꯤꯡ ꯄꯨꯔꯦꯟ ꯇꯌꯥꯏ ꯁꯥꯟꯇꯤ! ꯅꯩꯍꯠꯄꯤꯕꯒꯤ ꯆꯩꯅꯥ ꯈꯥꯡꯉꯕ ꯇꯌꯥꯏ ꯁꯥꯟꯇꯤ! ꯏꯇꯩ ꯃꯈꯣꯏꯒꯤ ꯏꯅꯦꯗ ꯇ꯭ꯔꯦꯅꯤꯡ ꯆꯠꯂꯨꯔꯕ ꯇꯌꯥꯏ ꯁꯥꯟꯇꯤ! ꯇꯌꯥꯏ ꯂꯥꯕ ꯇꯌꯥꯏ ꯁꯥꯟꯇꯤ! ꯍꯨꯏꯊꯧ ꯂꯥꯕ ꯇꯌꯥꯏ ꯁꯥꯟꯇꯤ! ꯁꯑꯣꯝ ꯂꯥꯕ ꯇꯌꯥꯏ ꯁꯥꯟꯇꯤ! ꯅꯣꯡꯁꯥ ꯂꯥꯕ ꯇꯌꯥꯏ ꯁꯥꯟꯇꯤ! ꯆꯩꯊꯨꯞ ꯄꯥꯏꯕ ꯇꯌꯥꯏ ꯁꯥꯟꯇꯤ! ꯑꯉꯥꯡꯁꯤ ꯁꯤꯔꯅꯤ꯫ ꯁꯥꯟꯇꯤ! ꯍꯩ! ꯅꯪꯅ ꯍꯥꯏꯗꯨꯅꯨꯀꯣ ꯍꯥꯏꯗ꯭ꯔꯥ? ꯇꯌꯥꯏ! ꯇꯌꯥꯏꯒꯤ ꯅꯇꯤꯡꯅꯦ! ꯑꯊꯧꯕꯗꯨ ꯊꯥꯒꯠꯆꯍꯧꯗ꯭ꯔꯕꯗꯤ ꯇꯌꯥꯏꯅ ꯄꯥꯏꯔꯤꯕ ꯆꯩꯇꯨꯞꯇꯨꯅ ꯄꯣꯛ ꯂꯥꯎ ꯊꯥꯔꯛꯑꯗꯤ ꯑꯩ ꯁꯤꯔꯗꯤ ꯅꯣꯏ ꯆꯨꯞ ꯁꯥꯟꯅꯔꯣꯏꯗ꯭ꯔꯣ? ꯑꯗꯨ ꯅꯪ ꯍꯥꯏꯗꯨꯅꯨꯀꯣ ꯍꯥꯏꯗ꯭ꯔꯣ? ꯃꯥꯂꯪꯕ, ꯁꯦ, ꯁꯦ, ꯒ꯭ꯌꯥꯟ ꯇꯥ꯫ ꯅꯨꯄꯥꯅ ꯑꯃꯨꯛꯇ ꯉꯥꯡꯈꯣ ꯀꯩꯗꯧꯔꯒꯦ? ꯑꯉꯥꯡꯁꯦ ꯄꯥꯈꯠꯄꯅ ꯋꯥ ꯉꯥꯡ ꯉꯝꯗ꯭ꯔꯦ꯫ ꯁꯦ, ꯁꯦ, ꯏꯇꯩꯃ ꯋꯥ ꯍꯥꯏꯒꯦꯀꯣ꯫ ꯑꯣ, ꯏꯇꯩꯃ ꯂꯩꯔꯤ, ꯀꯔꯤꯝ ꯐꯨꯍꯜꯂꯣꯏ꯫ ꯅꯪ ꯀꯔꯤꯝ ꯈꯟꯒꯅꯨꯀꯣ꯫ ꯒ꯭ꯌꯥꯟ ꯇꯥꯅꯅꯦ, ꯐꯖꯅꯅꯦ, ꯏꯇꯩꯃꯅ ꯍꯪꯁꯦ, ꯅꯪ ꯃꯨꯟꯅ ꯈꯨꯝꯃꯣ꯫ ꯀꯔꯤ ꯀꯔꯤ ꯂꯩꯔꯒꯦ? ꯏꯅꯥꯎꯗꯤ ꯑꯩꯈꯣꯏ ꯌꯦꯡꯅꯕ ꯅꯠꯇꯦ, ꯅꯨꯡꯁꯤꯈ꯭ꯔꯕ ꯏꯅꯥꯎꯅ ꯍꯥꯏꯔꯛꯎꯁꯦ꯫ ꯍꯥꯏꯌꯣ, ꯀꯩꯗꯧꯔꯦ? ꯏꯇꯩꯃ, ꯍꯥꯎ꯫ ꯑꯩꯈꯣꯏ ꯕꯥꯖꯤꯅ ꯉꯁꯤ ꯑꯍꯤꯡꯁꯦ ꯁꯤꯁꯐꯥꯌꯔ ꯅꯥꯏꯠ ꯂꯥꯎꯊꯣꯛꯈ꯭ꯔꯕꯅꯤ꯫ ꯍꯩꯃꯥ꯫ ꯕꯥꯖꯤꯅ ꯆꯤꯊꯤ ꯑꯃꯁꯨ ꯄꯤꯔꯛꯑꯦ꯫ ꯆꯤꯊꯤꯁꯨ ꯄꯤꯔꯛꯑꯦ? ꯍꯦ, ꯄꯣꯔꯛꯑꯣ, ꯀꯔꯤ ꯍꯥꯏꯅ ꯌꯦꯡꯒꯦ꯫ ꯀꯩ ꯍꯥꯏꯅꯣ ꯃꯣꯏ ꯇꯥꯏꯁꯤꯕꯣ? ꯄꯣꯔꯛꯎꯅꯦ꯫ ꯃꯨꯟꯅ ꯄꯥꯎꯀꯣ, ꯕꯥꯖꯤꯅ ꯄꯤꯔꯛꯏꯅꯦ꯫ ꯀꯩ ꯍꯥꯏꯅꯣ ꯃꯣꯏ ꯇꯌꯥꯏ? ꯍꯌꯦꯡ ꯄꯨꯡ 8:30ꯗ ꯕꯥꯖꯤꯅ ꯃꯌꯥꯏ ꯀꯥꯗ ꯑꯩꯈꯣꯏꯕꯨ ꯀꯧꯏ꯫ ꯑꯣ꯫ ꯂꯥꯛꯇꯕꯁꯤꯡꯒꯤ ꯃꯋꯥ ꯂꯧꯔꯣꯏ꯫ ꯏꯇꯩꯃ꯫ ꯀꯩꯅꯣ? ꯕꯥꯖꯤꯅ ꯁꯣꯏ ꯑꯃꯁꯨ ꯂꯧꯔꯣ ꯍꯥꯏ꯫ ꯀꯩꯅꯣꯗ ꯃꯣꯏ ꯇꯌꯥꯏ, ꯋꯥꯈꯜꯗꯣ ꯑꯃꯨꯛꯇ ꯃꯨꯟꯅ ꯃꯨꯟꯅ ꯈꯜꯂꯨ꯫ ꯑꯉꯥꯡꯁꯦ ꯐꯨꯗꯣꯏ ꯍꯥꯠꯇꯣꯏ ꯇꯧ ꯂꯩ꯫ ꯍꯥꯏꯌꯨ, ꯅꯪ ꯍꯥꯏꯅꯤꯡꯉꯤꯗꯣ ꯀꯩꯅꯣ? ꯍꯧꯖꯤꯛꯇ ꯀꯔꯤꯒꯤ ꯁꯟ ꯇꯥꯏꯅꯕꯩ ꯋꯥꯔꯤꯅꯣ? ꯍꯩꯁꯤꯡꯕꯤ ꯁꯥꯕꯤ ꯑꯅꯤꯁꯦ ꯂꯩꯔꯤꯁꯦ ꯈꯪꯉꯦꯗꯅ꯫ ꯃꯁꯤꯗ ꯈꯨꯗꯣꯡꯆꯥꯕ ꯁꯣꯏꯗꯅ ꯂꯧꯔꯛꯀꯅꯤ꯫ ꯑꯩꯈꯣꯏꯒꯤ ꯂꯥꯂꯣꯡꯁꯦ ꯃꯥꯏꯊꯤꯅ ꯃꯔꯝ ꯁꯣꯏꯗꯅ ꯑꯣꯏꯔꯣꯏꯗ꯭ꯔꯣ? ꯃꯨꯟꯅ ꯈꯜꯂꯣꯕ꯫ ꯍꯣꯏ! ꯌꯦꯛꯅꯕꯒ ꯋꯥꯔꯤ ꯁꯥꯕꯒꯤ ꯍꯛ ꯅꯤꯡꯇꯝꯕꯩ ꯄꯨꯋꯥꯔꯤꯗꯤ ꯏꯔꯝꯗꯦ꯫ ꯃꯥꯅꯤ꯫ ꯒ꯭ꯌꯥꯟ ꯇꯥꯕ꯭ꯔꯥ? ꯑꯩ ꯁꯣꯏꯗꯧ ꯉꯝꯃꯣꯏ꯫ ꯑꯩ ꯁꯦ ꯄꯤꯈꯣ꯫ ꯄꯤꯔꯣ, ꯄꯤꯔꯣ꯫ ꯑꯦ, ꯂꯥꯛꯍꯧꯗ꯭ꯔꯒ ꯇꯌꯥꯏ ꯏꯔꯥꯟ ꯑꯣꯏꯖꯅꯤꯀꯣ꯫ ꯕꯥꯖꯤꯅꯅꯦ, ꯇꯌꯥꯏ ꯑꯃꯗꯤ ꯏꯇꯩꯃꯒꯤ ꯅꯤꯡꯇꯝꯕ ꯄꯤꯒꯦꯅ ꯀꯧꯕ ꯃꯤꯐꯝ ꯑꯣꯏꯔꯝꯃꯕꯗꯤ ꯀꯝꯗꯧꯕ? ꯃꯥꯂꯪꯕ꯫ ꯏꯃꯨꯡꯁꯤꯗ ꯊꯣꯛꯂꯛꯏꯕ ꯅꯤꯡꯇꯝ ꯂꯥꯜꯍꯧꯕꯁꯤꯡꯁꯦ, ꯑꯁꯤꯒꯤ ꯃꯥꯌꯣꯛꯇ ꯕꯥꯖꯤꯅ ꯑꯁꯇ꯭ꯔꯦꯂꯤꯌꯥ, ꯑꯃꯦꯔꯤꯀꯥꯗꯒꯤ ꯑꯥꯔꯃꯤ ꯃꯌꯥꯝ ꯑꯃ ꯊꯣꯝꯖꯤꯜꯂꯛꯂꯕꯗꯤ ꯇꯌꯥꯏ, ꯁꯗꯥꯝ ꯍꯨꯁꯦꯟꯒꯨꯝ ꯆꯥꯏꯖꯅꯤꯀꯣ꯫ ꯕꯤꯟ ꯂꯥꯗꯦꯟꯒꯨꯝ ꯂꯩꯅꯨꯡꯗ ꯎꯐꯨꯟ ꯆꯥꯗꯨꯅ ꯄꯨꯟꯁꯤ ꯂꯦꯟꯖꯅꯤ ꯇꯌꯥꯏ꯫ ꯖꯪꯒꯜꯗ ꯂꯩꯕ ꯑꯇꯥꯡꯅꯅꯨꯅꯦ ꯇꯌꯥꯏ꯫ ꯉꯥꯏꯈꯣ, ꯉꯥꯏꯈꯣ, ꯉꯥꯏꯈꯣ꯫ ꯑꯗ ꯉꯥꯏꯈꯣꯕ ꯅꯨꯄꯥ꯫ ꯑꯉꯥꯡꯁꯦ ꯁꯤꯕ ꯇꯥꯔꯦ꯫ ꯑꯗ ꯂꯩꯀꯣ, ꯑꯗ ꯂꯩ, ꯑꯩ ꯏꯇꯩꯃ ꯍꯥꯏꯅꯒꯦꯁꯦ꯫ ꯑꯦ ꯅꯨꯄꯥ, ꯁꯦ ꯑꯩꯈꯣꯏꯒꯤ ꯅꯨꯡꯁꯤꯕ ꯏꯅꯥꯎꯅꯦꯕ, ꯁꯦ ꯑꯩꯈꯣꯏ ꯌꯦꯡꯅꯕ ꯅꯠꯇꯦꯕ꯫ ꯑꯩꯈꯣꯏ ꯌꯦꯡꯅꯕꯗꯤꯅꯦ, ꯑꯅꯤꯗꯣ ꯈꯪꯉꯦꯗꯅ, ꯃꯗꯨ ꯀꯛꯀꯗꯕꯅꯤ ꯈꯪꯉꯦ꯫ ꯑꯗꯨꯅ ꯃꯣꯏ ꯇꯌꯥꯏ, ꯑꯉꯥꯡ ꯁꯥꯏꯁꯦ ꯑꯆꯨꯝꯕ ꯉꯥꯛꯇꯅꯤ꯫ ꯆꯨꯝꯗ꯭ꯔꯣ? ꯅꯪꯁꯨ ꯑꯃꯨꯛꯇ ꯃꯨꯟꯅ ꯈꯜꯂꯒ ꯌꯦꯡꯉꯣꯕ꯫ ꯍꯥꯏꯌꯨꯅꯦ, ꯃꯈꯥ ꯖꯔ ꯖꯔ ꯇꯧꯅꯦ꯫ ꯍꯌꯦꯡ ꯑꯩꯅ ꯑꯩꯈꯣꯏ ꯃꯥꯏ ꯃꯅꯥꯛꯇ ꯉꯟꯇꯥ ꯆꯠꯂꯒ ꯋꯥ ꯄꯨꯝꯅꯃꯛ ꯈꯟꯅꯧꯔꯦꯗꯅ, ꯂꯥꯛꯀꯅꯦꯅ ꯁꯥꯏꯟ ꯊꯣꯛ ꯇꯧꯊꯣꯛꯈ꯭ꯔꯕ, ꯁꯤ ꯆꯨꯝꯗ꯭ꯔꯤꯕꯣ? ꯆꯨꯝꯗ꯭ꯔꯣ? ꯑꯝꯇ ꯍꯥꯏꯌꯣ꯫ ꯆꯨꯝꯃꯦ꯫ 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 ꯌꯥꯔꯦ, ꯑꯩꯈꯣꯏ ꯅꯨꯄꯥ ꯌꯥꯔꯦ꯫ ꯄꯤꯔꯣ, ꯄꯤꯔꯣ꯫ ꯀꯣꯂꯣꯝꯗꯤ ꯌꯥꯎꯗ꯭ꯔꯦ, ꯏꯕꯨꯡꯉꯣ꯫ ꯂꯥꯛꯀꯅꯦꯅ ꯁꯥꯏꯟ ꯇꯧꯊꯣꯛꯈ꯭ꯔꯕꯗꯤ ꯏꯕꯥꯅꯤ ꯍꯌꯦꯡꯗꯤ ꯅꯨꯡꯉꯥꯏꯔꯗꯣꯏꯅꯤ, ꯑꯄꯪ꯫ ꯈꯪꯗꯦ, ꯅꯨꯄꯤꯅꯤ ꯍꯥꯏꯕ ꯏꯟꯕꯁꯤ ꯏꯅꯥꯛ ꯈꯨꯜꯂꯤ, ꯑꯩꯗꯤ ꯁꯨꯛꯈꯨꯟ ꯈꯨꯟꯗꯦ꯫ ꯀꯅꯥ? ꯍꯣꯏ, ꯏꯕꯨꯡꯉꯣ, ꯇ꯭ꯔꯦꯅꯤꯡ ꯆꯠꯄ ꯁꯨꯡ ꯂꯦꯞ ꯂꯦꯞꯀꯅꯨ ꯑꯩꯈꯣꯏ ꯃꯥꯒ꯫ ꯁꯤꯁꯦ꯫ ꯑꯣ, ꯍꯣꯏ꯫ ꯏꯇꯩꯃ ꯂꯩꯔꯦ, ꯀꯩꯝ ꯐꯣꯜꯂꯣꯏꯁꯦ꯫ ꯀꯣꯂꯣꯝ ꯄꯥꯏꯌꯣ, ꯑꯉꯥꯡꯁꯤꯗ ꯄꯥꯈꯠꯂꯦ꯫ ꯁꯥꯟꯇꯤ ꯍꯥꯏꯕ ꯋꯥꯍꯩꯗꯣ ꯑꯃꯨꯛꯀ ꯍꯟꯅ ꯂꯥꯎꯒꯅꯨ꯫ ꯒ꯭ꯌꯥꯟ ꯇꯥꯕ꯭ꯔꯥ? ꯅꯤꯡꯇꯝꯕ ꯄꯥꯝꯂꯤꯕ ꯑꯩꯈꯣꯏꯒꯤ ꯏꯐꯝꯗ ꯁꯥꯟꯇꯤ, ꯁꯥꯟꯇꯤ ꯍꯥꯏꯕ ꯋꯥꯍꯩꯗꯣ ꯌꯦꯡꯅꯕꯗꯤ ꯈꯪꯕ꯭ꯔꯥ, ꯑꯉꯥꯡ? ꯅꯪ ꯉꯥꯛꯇ ꯑꯃꯨꯛ ꯂꯥꯎꯔꯗꯤ꯫ ꯑꯣ, ꯌꯥꯔꯦ, ꯑꯉꯥꯡꯁꯦ ꯈꯦꯠ ꯃꯥꯟꯅꯕꯤꯔꯅꯨ, ꯀꯩꯗꯧꯒꯦ ꯃꯣꯏ ꯇꯌꯥꯏ? ꯃꯥꯂꯪꯕ, ꯅꯪ ꯇꯌꯥꯏ ꯁꯥꯎꯔꯁꯤ ꯎꯔꯦꯗꯅ, ꯅꯪ ꯇꯌꯥꯏꯅ ꯍꯥꯏꯕ ꯈꯨꯗꯤꯡꯃꯛꯁꯤꯡꯗꯣ ꯅꯪ ꯕꯥꯖꯤꯗ ꯂꯣꯏꯅ ꯇꯝꯒꯗꯕ꯫ ꯀꯩꯅꯣ ꯃꯤꯅ ꯋꯥ ꯉꯥꯡꯉ ꯃꯥꯅ ꯉꯥꯅꯨ ꯊꯔꯣꯏ ꯄꯟꯗꯧꯅ ꯃꯉꯛꯁꯦ ꯅꯣꯝꯃꯤꯁꯤꯅ? ꯅꯠꯇꯦ, ꯏꯇꯩꯃ ꯋꯥ ꯍꯥꯏꯁꯦ ꯅꯪ ꯃꯨꯟꯅ ꯇꯥꯎꯕ꯫ ꯑꯗꯣ ꯅꯪ ꯍꯧꯖꯤꯛ ꯅꯪ ꯇꯌꯥꯏꯅ ꯄꯥꯏꯕꯗꯣ, ꯃꯗꯨꯁꯨ ꯅꯪ ꯎꯍꯧꯋꯤꯗꯅ? ꯅꯪ ꯃꯗꯨ ꯈꯪꯅ ꯆꯠꯀꯗꯕ꯫ ꯕꯦꯃꯣꯂꯥ! ꯕꯦꯃꯣꯂꯥ! ꯏꯕꯦ ꯍꯥꯏꯕꯤ! ꯏꯕꯦ ꯍꯥꯏꯕꯤ! ꯁꯣꯅꯣꯂꯇꯥ! ꯁꯣꯅꯣꯂꯇꯥ! ꯑꯍꯨꯝꯁꯦ ꯏꯇꯩꯃ ꯑꯍꯨꯝꯒꯤ ꯃꯤꯡꯅꯦ꯫ ꯄꯨꯈꯝ ꯑꯃꯠꯇꯗ ꯆꯥꯛ ꯆꯥꯃꯤꯟꯅꯔꯝꯃꯤꯕ ꯏꯆꯤꯟ ꯏꯅꯥꯎ ꯃꯔꯤꯁꯤꯕꯨ ꯄꯨꯈꯝ ꯇꯣꯈꯥꯏꯍꯟꯕꯗ ꯅꯠꯇꯅ ꯀꯥ ꯇꯣꯈꯥꯏꯍꯜꯂꯤꯕ, ꯎꯅꯕꯗ ꯈꯠꯅꯍꯜꯂꯤꯕ, ꯃꯈꯨꯠ ꯃꯈꯨꯠꯇ ꯊꯥꯡ ꯄꯥꯏꯍꯟꯗꯅ, ꯅꯣꯡꯃꯩ ꯄꯥꯏꯍꯟꯗꯅ ꯀꯥꯞꯅꯍꯜꯂꯤꯕ, ꯌꯥꯟꯊꯠꯅꯍꯜꯂꯤꯕ꯫ ꯑꯉꯛꯄ ꯗꯦꯕꯤ ꯉꯥꯛꯇꯅꯤꯀꯣ꯫ ꯃꯥꯒꯤ ꯃꯥꯒꯤ ꯅꯨꯄꯥꯁꯤꯕꯨ ꯈꯨꯗꯣꯝꯕꯤ ꯃꯇꯣꯟꯁꯤꯗ ꯍꯥꯞꯇ꯭ꯔꯦ, ꯇꯨꯔꯨꯔꯨ ꯂꯩꯕꯅꯦꯃꯤ꯫ ꯁꯔꯀꯥꯔꯁꯤ ꯐꯖꯅ ꯍꯩꯈ꯭ꯔꯦꯃꯤ꯫ ꯀꯔꯤꯅꯣ ꯑꯩꯈꯣꯏ ꯕꯥꯖꯤꯅ ꯇꯧꯔꯤꯁꯤꯅ? ꯁꯤꯔꯤ ꯃꯥꯂꯪꯕ, ꯑꯌꯨꯛ ꯄꯨꯡ 9:30ꯗ ꯑꯩꯒꯤ ꯇꯔꯟ꯫ ꯕꯥꯖꯤꯗ ꯑꯩꯗꯤ ꯀꯔꯤ ꯍꯥꯏꯗꯣꯏꯕ? ꯑꯩꯕꯨ ꯃꯣꯏꯒꯤ ꯅꯤꯡꯇꯝꯕꯒꯤ ꯂꯥꯂꯣꯡꯁꯤꯗ ꯑꯩꯒꯤ ꯀꯔꯤ ꯃꯣꯠ ꯂꯩꯒꯦꯅꯦ? ꯑꯦꯔꯥ, ꯈ꯭ꯋꯥꯏꯗꯒꯤ ꯄꯦꯟꯗ꯭ꯔꯤꯕ, ꯈ꯭ꯋꯥꯏꯗꯒꯤ ꯅꯤꯡꯕ ꯊꯨꯡꯗ꯭ꯔꯤꯁꯦ ꯑꯩꯅꯤꯗ꯫ ꯕꯥꯖꯤ! ꯑꯩꯒꯤꯁꯨ ꯄꯦꯟꯗꯕ, ꯅꯤꯡꯕ ꯊꯨꯡꯗꯕ ꯌꯥꯝ ꯂꯩꯀꯣ! ꯑꯩ ꯄꯦꯟꯗꯕ, ꯅꯤꯡꯕ ꯊꯨꯡꯗꯕ ꯌꯥꯝ ꯂꯩ ꯁꯤꯗꯤ꯫ ꯃꯈꯣꯏꯅ ꯀꯥ ꯑꯃꯃꯝꯗ ꯃꯈꯣꯏ ꯑꯅꯤ ꯑꯅꯤ ꯖꯨꯔꯥ ꯖꯨꯔꯥ ꯋꯥ ꯈꯟꯅꯔꯒ ꯊꯣꯛꯂꯛꯀꯗꯣꯏꯅꯦꯕ꯫ ꯑꯩꯒꯤꯅ ꯏꯔꯅꯥꯏ ꯏꯇꯣꯝ꯫ ꯕꯥꯖꯤ! ꯃꯤ ꯑꯅꯤꯒꯤ ꯀꯣꯛꯀ ꯃꯤ ꯑꯃꯒꯤ ꯀꯣꯛꯀ ꯃꯥꯟꯅ ꯌꯥꯄꯣꯠꯇꯦꯅꯦ, ꯕꯥꯖꯤ꯫ ꯁꯥꯟꯇꯤ! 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 ꯐꯩ! ꯅꯥꯎꯔꯦꯝꯒꯤ ꯁꯥꯟꯇꯤꯗꯣ ꯑꯍꯤꯡꯁꯤꯗ ꯆꯠꯂꯒ ꯃꯥꯒꯤꯁꯨ ꯑꯅꯤꯡꯕ ꯑꯄꯥꯝꯕ ꯀꯔꯤ ꯂꯩꯒꯦꯁꯦ ꯑꯩ ꯆꯠꯂꯒ ꯍꯪꯉꯨꯅꯦꯕ ꯑꯩ꯫